ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯁꯅꯥ ꯋꯥꯡꯈꯦꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯁꯅꯥꯊꯣꯏ! ꯁꯅꯥꯊꯣꯏ! ꯁꯅꯥꯊꯣꯏ ꯂꯩꯇꯕ꯭ꯔꯣ? ꯀꯩꯅꯣꯅꯦ, ꯀꯅꯥꯝ ꯂꯩꯇ꯭ꯔꯖꯥꯠꯂꯣ ꯇꯧꯔꯤꯁꯤꯕꯣ? ꯍꯩꯃꯥ! ꯊꯕꯥ, ꯅꯪ ꯑꯣꯏꯔꯦ꯫ ꯁꯅꯥꯊꯣꯏꯗꯣ ꯃꯅꯤꯡꯗ ꯐꯤ ꯁꯨꯔꯝꯒꯅꯤꯌꯦ꯫ ꯀꯔꯤ ꯂꯩꯔꯒꯦ ꯅꯪꯕꯣ? ꯆꯨꯝꯅ ꯁꯨꯝ ꯂꯥꯛꯏꯔꯣ? ꯏꯃꯥ, ꯉꯁꯤꯗꯤ ꯅꯣꯡꯃꯥꯏꯖꯤꯡ ꯑꯣꯏꯕꯅꯤꯅ ꯏꯃꯥꯟꯅꯕꯤꯁꯤꯡ ꯁꯤꯡꯖꯨ ꯆꯥꯅꯁꯦꯅ ꯍꯥꯏꯅꯕ, ꯃꯃꯥꯡ ꯂꯩꯀꯥꯏꯒꯤ ꯊꯣꯏꯅꯥꯍꯣꯏꯗ꯫ ꯁꯅꯥꯊꯣꯏꯁꯨ ꯍꯥꯏꯕꯅꯦ, ꯑꯗꯨꯒꯤ ꯍꯧꯕ ꯂꯥꯛꯄꯅꯤ ꯏꯃꯥ꯫ ꯑꯗꯨꯒꯤ ꯑꯣꯏꯔꯦ, ꯆꯥꯅꯧ ꯆꯥꯅꯧ꯫ ꯅꯍꯥ ꯑꯣꯏꯔꯤꯉꯩ ꯆꯥꯅꯤꯡ ꯆꯥꯅꯤꯡꯕ ꯆꯥꯍꯧꯒꯗꯕꯅꯤ꯫ ꯍꯌꯦꯡ ꯑꯍꯟ ꯑꯣꯏꯔꯛꯂꯒ ꯀꯔꯤꯒꯨꯝꯕ ꯑꯃꯠꯇ ꯆꯥꯅꯤꯡꯕ ꯐꯥꯎꯔꯛꯂꯣꯏꯀꯣ꯫ ꯏꯃꯥ ꯍꯣꯏ ꯇꯧꯔꯤꯕꯁꯤꯅꯤ꯫ ꯏꯁ, ꯏꯃꯥꯕꯨ ꯀꯅꯥꯅ ꯑꯍꯟ ꯑꯣꯏ ꯍꯥꯏꯔꯤꯕ? ꯑꯗꯨꯛ ꯅꯍꯥ ꯑꯣꯏꯔꯤꯕꯗꯨꯕꯣ꯫ ꯏꯃꯥ, ꯑꯍꯟꯒ ꯑꯣꯏꯔꯛꯈꯤꯅꯨꯀꯣ꯫ ꯅꯣꯏꯅ ꯑꯍꯟ ꯑꯣꯏꯁꯤꯜꯂꯛꯄꯁꯦ ꯑꯩꯈꯣꯏꯁꯦ ꯂꯤꯔꯦ ꯂꯤꯔꯦꯅ ꯃꯤꯅ ꯍꯥꯏꯅꯈꯤꯅꯦꯕ꯫ ꯄꯦꯟꯈꯩ ꯂꯩꯁꯥꯖꯈꯤꯒꯦꯕ꯫ ꯊꯕꯥꯒꯤ ꯋꯥꯗꯨꯗ ꯃꯦꯝꯆꯥ ꯅꯣꯛꯆꯩ꯫ ꯊꯤꯗ, ꯑꯉꯥꯎꯕꯤꯁꯤꯗꯤ꯫ ꯍꯩ ꯍꯩ, ꯍꯧꯖꯤꯛꯅꯦ ꯅꯣꯏ ꯌꯨꯝ ꯄꯥꯟꯕꯒꯤ ꯋꯥꯈꯜꯒ ꯈꯟꯕ ꯌꯥꯗ꯭ꯔꯤꯀꯣ꯫ ꯏꯃꯥ, ꯌꯨꯝ ꯄꯥꯟꯕꯒꯤ ꯋꯥꯈꯜꯒ ꯈꯟꯖꯗ꯭ꯔꯤꯀꯣ꯫ ꯌꯨꯝꯒ ꯄꯥꯟꯈꯤꯔꯣꯏ꯫ ꯍꯌꯦꯡ ꯃꯤꯒꯤ ꯃꯌꯨꯝꯗꯨꯗ ꯃꯧ ꯑꯣꯏꯔꯨꯔꯒ ꯉꯟꯅ ꯍꯧꯒꯠꯄꯗꯣ ꯅꯆꯥ ꯇꯜꯂꯦꯕ꯫ ꯑꯩꯗꯤ ꯌꯨꯝ ꯄꯥꯜꯂꯔꯣꯏ ꯀꯥꯏꯅ ꯈꯜꯂꯕꯅꯦ꯫ ꯌꯨꯝ ꯄꯥꯟꯗꯅ ꯂꯩꯔꯒ ꯆꯠꯅꯤꯡꯕ ꯂꯩꯅꯤꯡꯕ ꯏꯅꯤꯡ ꯇꯧꯖꯔꯦꯗꯅ꯫ ꯉꯁꯤꯅ ꯍꯦꯛ ꯉꯥꯡꯕꯁꯤꯃꯕ꯫ ꯃꯦꯝꯆꯥ ꯑꯃꯗꯤ ꯊꯕꯥ ꯃꯈꯣꯏ ꯑꯅꯤꯅ ꯋꯥꯔꯤ ꯁꯥꯟꯅꯔꯤꯉꯩꯗ ꯁꯅꯥꯊꯣꯏ ꯃꯄꯥꯟꯗ ꯊꯣꯔꯛꯂꯝꯃꯤ꯫ ꯃꯥꯅ ꯊꯣꯔꯛꯄꯗ ꯏꯪꯈꯣꯜꯗ ꯃꯇꯥꯒ ꯃꯃꯥꯒ ꯋꯥꯔꯤ ꯁꯥꯟꯅꯔꯤꯕ ꯑꯗꯨ ꯁꯅꯥꯊꯣꯏꯅ ꯎꯔꯗꯨꯅ ꯆꯪꯁꯤꯜꯂꯛꯏ꯫ ꯑꯗꯨꯒ, "ꯅꯪꯗꯤ ꯂꯥꯛꯂꯒ ꯑꯩꯒꯤ ꯅꯥꯛꯇꯁꯨ ꯂꯥꯛꯇꯦ꯫ ꯑꯗꯨꯒ ꯁꯤꯗ ꯏꯃꯥꯒ ꯋꯥꯔꯤ ꯁꯥꯗꯅ ꯂꯩꯔꯤ ꯑꯣꯏꯔꯦ꯫ ꯍꯣ, ꯅꯪꯒꯤ ꯅꯥꯛꯇ ꯆꯪꯂꯛꯄꯒ ꯁꯪꯗ꯭ꯔꯦ ꯑꯩꯈꯣꯏ꯫ ꯁꯤꯡꯖꯨ ꯆꯥꯁꯦ ꯍꯥꯏꯅꯔꯒ ꯍꯣꯏ ꯃꯥꯏ ꯀꯔꯤꯁꯨ ꯍꯥꯏꯔꯛꯇꯕꯗꯨꯗ ꯌꯥꯎꯔꯣꯏꯗ꯭ꯔꯅ ꯍꯥꯏꯕ ꯂꯥꯛꯄꯤꯕ꯫" "ꯏꯁ, ꯍꯥꯏꯕꯤꯔꯦꯗ꯫ ꯑꯩꯕꯨ ꯅꯣꯡꯃꯇ ꯅꯣꯏꯅ ꯍꯥꯏꯕ ꯋꯥꯗ ꯌꯥꯗꯕ, ꯌꯥꯎꯗꯕ ꯀꯔꯤ ꯂꯩꯔꯒꯦ ꯍꯥꯏꯁꯦ?" "ꯂꯩꯇꯦ꯫ ꯂꯩꯇꯕꯒꯤ ꯂꯩꯍꯜꯂꯒꯦꯅ ꯈꯜꯂꯝꯂꯗꯤ ꯀꯅꯥꯅ ꯈꯪꯕꯅꯣ?" ꯅꯪꯅ ꯈꯪꯕꯤꯔꯤꯕ, ꯍꯥ? ꯑꯗꯣ ꯀꯅꯥꯗ ꯆꯥꯗꯣꯏꯅꯣ? ꯊꯣꯏꯅꯥꯎꯍꯣꯏꯗ ꯆꯥꯁꯦ ꯍꯥꯏꯕꯅꯦ꯫ ꯑꯣ, ꯌꯥꯏꯌꯦ꯫ ꯉꯜꯂꯤꯉꯩꯗꯅꯦ ꯆꯥꯔꯨꯔꯣ ꯆꯠꯂꯣ꯫ ꯁꯅꯥꯊꯣꯏ, ꯉꯟꯅ ꯍꯟꯖꯤꯜꯂꯛꯎꯀꯣ꯫ ꯍꯣꯏ ꯏꯃꯥ꯫ ꯑꯗꯨꯗꯤ ꯑꯩꯈꯣꯏ ꯆꯠꯂꯨꯈꯤꯒꯦ꯫ ꯆꯠꯂꯨꯔꯣ, ꯆꯠꯂꯨꯔꯣ꯫ ꯊꯕꯥ, ꯆꯠꯂꯁꯤ ꯂꯥꯛꯑꯣ꯫ ꯑꯁꯨꯝꯅ ꯃꯈꯣꯏ ꯑꯅꯤꯁꯨ ꯃꯃꯥꯡ ꯂꯩꯀꯥꯏꯒꯤ ꯊꯣꯏꯅꯥꯎꯍꯣꯏꯗ ꯁꯤꯡꯖꯨ ꯆꯥꯕꯒꯤ ꯂꯥꯛꯂꯝꯃꯤ꯫ ꯃꯇꯥ ꯈꯔꯁꯨ ꯁꯤꯡꯖꯨ ꯁꯨꯔꯒ ꯂꯩꯔꯝꯃꯤ꯫ ꯊꯣꯏꯅꯥꯎꯅ, "ꯈꯤꯇꯪ ꯉꯟꯅ ꯂꯥꯛꯄ ꯌꯥꯄꯣꯟꯇꯦꯅꯦ ꯅꯣꯏ ꯑꯅꯤ꯫ ꯍꯣꯅꯦ, ꯃꯁꯤꯒꯤ ꯅꯨꯄꯤꯁꯦ ꯉꯥꯏꯕꯗ ꯊꯦꯡꯉꯤꯅꯦ꯫ ꯑꯩꯗꯤ ꯉꯁꯥꯏꯅ ꯂꯥꯛꯑꯕꯅꯦ, ꯃꯥ ꯍꯧꯕ ꯆꯪꯕꯗ ꯊꯦꯡꯉꯤꯕ꯫ ꯇꯧꯅꯤꯌꯦ, ꯊꯕꯛ ꯇꯧꯔꯒ ꯂꯩꯔꯝꯅꯤꯅꯦ꯫" "ꯃꯥꯅꯦ, ꯃꯥꯅꯦ, ꯃꯗꯨ ꯂꯣꯏꯕ ꯉꯥꯏꯔꯒꯅꯤ ꯂꯥꯛꯏꯁꯦ꯫" "ꯌꯥꯔꯦꯕ, ꯌꯥꯝ ꯉꯜꯂꯤꯌꯦ, ꯀꯩꯅꯣꯅꯦ?" ꯊꯣꯏꯅꯥꯎꯅ, "ꯏꯁ, ꯃꯥꯅꯒ ꯆꯨꯝꯁꯤꯜꯂꯛꯑꯦ꯫ ꯑꯩꯁꯨꯅꯦ, ꯌꯥꯗꯕꯒꯤ ꯀꯣ, ꯏꯃꯥꯗ ꯂꯣꯏꯅ ꯏꯟꯁꯤꯜꯂꯝꯂꯒ ꯂꯥꯛꯀꯗ꯭ꯔꯕ? ꯀꯩꯅꯣ ꯈꯪꯗꯦꯃꯤ꯫ ꯍꯣ, ꯑꯩꯅ ꯊꯦꯡꯕꯒꯤꯅꯦ꯫ ꯁꯦ, ꯁꯤꯡꯖꯨꯁꯦ ꯑꯩ ꯁꯨꯕꯤꯔꯛꯑꯒꯦ꯫" ꯑꯁꯤ ꯍꯥꯏꯔꯒ ꯁꯅꯥꯊꯣꯏ ꯃꯇꯥ ꯑꯃꯅ ꯁꯣꯏꯔꯤꯕ ꯃꯌꯥꯟ ꯑꯗꯨ ꯂꯧꯔꯒ ꯃꯥꯅ ꯑꯣꯏꯅ ꯁꯣꯏꯈꯤ꯫ ꯃꯇꯥꯁꯤꯡꯁꯨ ꯉꯥꯔꯤ ꯃꯣꯔꯣꯛ ꯊꯣꯏꯗ꯭ꯔꯤꯡ ꯁꯨꯅꯕ ꯇꯧꯅꯈꯤꯔꯝꯃꯤ꯫ ꯑꯁꯨꯝꯅ ꯃꯈꯣꯏꯁꯨ ꯁꯤꯡꯖꯨ ꯑꯗꯨ ꯁꯨꯕ ꯂꯣꯏꯔꯗꯨꯅ ꯁꯨꯃꯥꯡ ꯑꯗꯨꯗ ꯃꯌꯥꯝꯁꯤꯡ ꯑꯗꯨ ꯐꯝꯊꯔꯒ ꯄꯨꯟꯅ ꯁꯤꯡꯖꯨ ꯆꯥꯃꯤꯟꯅꯔꯝꯃꯤ꯫ ꯈꯝꯕꯅ, "ꯃꯃꯥ, ꯅꯆꯥꯅꯨꯄꯤꯗꯤ ꯀꯔꯥꯏ ꯆꯠꯈ꯭ꯔꯦ? ꯂꯩꯕ ꯎꯗꯦꯅ?" "ꯍꯣ, ꯂꯩꯀꯥꯏꯒꯤ ꯃꯃꯥꯟꯅꯕꯤꯁꯤꯡꯒꯅꯦ ꯁꯤꯡꯖꯨ ꯆꯥꯅꯅꯤꯅ ꯆꯠꯈꯤ꯫" "ꯆꯥꯅꯈ꯭ꯔꯦꯗ ꯃꯣꯏꯒꯤ ꯆꯥꯕꯤ ꯈꯣꯠꯄꯤꯁꯦ꯫ ꯉꯁꯤꯅ ꯁꯤꯡꯖꯨ ꯆꯥꯅꯤ, ꯍꯌꯦꯡꯅ ꯀꯨꯞꯁꯨ ꯆꯥꯅꯤ, ꯃꯊꯪꯅ ꯆꯥꯛ ꯆꯥꯅꯅꯤ꯫ ꯁꯨꯡꯂꯦꯞ ꯂꯦꯞꯄꯤ ꯍꯥꯏ ꯋꯥꯅꯤ꯫ ꯅꯨꯄꯥ ꯃꯔꯥꯏ ꯑꯃ ꯍꯦꯜꯂꯤ ꯍꯥꯏ ꯋꯥꯅꯤ꯫" "ꯆꯥꯖꯁꯅꯨ ꯀꯩꯅꯣ, ꯂꯩꯁꯥꯕꯤꯅꯤ ꯂꯩꯁꯥꯕꯤ꯫ ꯍꯌꯦꯡ ꯃꯧ ꯑꯣꯏꯔꯒ ꯃꯤꯒꯤ ꯃꯌꯨꯝꯗꯨꯗ ꯇꯧꯔꯨꯕ ꯌꯥꯔꯣꯏꯌꯦ꯫ ꯁꯤꯗ ꯂꯩꯔꯤꯉꯩ ꯆꯥꯅꯤꯡ ꯆꯥꯅꯤꯡꯕ ꯆꯥꯖꯁꯅꯤ ꯃꯈꯣꯏ ꯄꯥꯕꯨꯡ꯫" "ꯅꯪꯅꯅꯦ, ꯅꯆꯥꯁꯤ ꯀꯟꯈꯠꯂꯨꯀꯣ꯫ ꯅꯨꯄꯥ ꯑꯣꯏꯔꯕꯗꯤ ꯐꯩ, ꯅꯨꯄꯤ ꯑꯣꯏꯕꯅꯤꯅ ꯍꯌꯦꯡ ꯁꯣꯏꯔꯕ ꯃꯇꯝꯗꯗꯤ ꯃꯤꯅ ꯅꯪ ꯑꯩꯅ ꯊꯥꯗꯣꯛꯄ ꯑꯣꯏꯅ ꯈꯟꯈꯤꯒꯗꯧꯔꯤꯕꯅꯤꯅꯦ꯫" "ꯀꯅꯥꯅ ꯀꯔꯤ ꯈꯟꯕꯤꯗꯧꯔꯤꯒꯦ? ꯑꯩꯒꯤ ꯏꯆꯥꯅ ꯀꯅꯥꯗ ꯀꯔꯤ ꯂꯥꯟꯗꯅ? ꯃꯃꯥ ꯑꯩꯒ ꯉꯥꯡꯅꯒꯦꯅꯦ, ꯑꯩꯒꯤ ꯏꯆꯥꯕꯨ ꯍꯨꯜꯂꯒ ꯉꯥꯡꯕ ꯃꯤꯗꯣ꯫" ꯃꯥꯒꯤ ꯅꯨꯄꯤꯒꯤ ꯋꯥ ꯑꯗꯨꯗ ꯈꯝꯕ ꯃꯥꯒꯤ ꯅꯨꯄꯤꯗ ꯃꯨꯟꯅ ꯌꯦꯡꯖꯩ, ꯑꯗꯨꯒ ꯃꯄꯤ ꯏꯔꯥ ꯆꯦꯜꯂꯛꯏ꯫ ꯑꯗꯨꯕꯨ ꯈꯝꯕ ꯄꯤ ꯑꯗꯨ ꯇꯥꯔꯛꯇꯅꯕ ꯈꯥꯡꯒꯠꯂꯒ ꯃꯥꯒꯤ ꯅꯨꯄꯤꯗ ꯋꯥ ꯉꯥꯡꯂꯛꯏ꯫ "ꯃꯆꯥꯒꯤ ꯑꯣꯟꯊꯣꯛꯅ ꯊꯧꯅꯥ ꯂꯩꯗ꯫" "ꯏꯆꯥ ꯍꯥꯏꯕꯁꯤꯗꯤ ꯅꯨꯡꯁꯤꯈ꯭ꯔꯕ ꯄꯣꯠꯅꯤ꯫ ꯏꯆꯥꯃꯨꯛ ꯅꯨꯡꯁꯤꯕ ꯂꯩꯄꯣꯟꯇꯦ ꯃꯣꯏ ꯄꯥꯕꯨꯡ꯫ ꯑꯗꯨꯅ ꯏꯆꯥꯒꯤ ꯍꯥꯀꯟ ꯆꯪꯗꯅ ꯃꯤꯒꯤ ꯃꯆꯥꯒꯤ ꯆꯪꯂꯨꯕ ꯌꯥꯕ ꯅꯠꯇꯦ꯫" "ꯃꯦꯝꯆꯥ꯫" ꯃꯦꯝꯆꯥ ꯃꯥꯒꯤ ꯅꯨꯄꯥꯅ ꯑꯗꯨꯝꯅ ꯀꯧꯔꯛꯄ ꯑꯗꯨꯗ ꯃꯥꯒꯤ ꯋꯥꯗ ꯀꯔꯤ ꯑꯍꯦꯟꯕ ꯌꯥꯎꯈ꯭ꯔꯕꯅꯣ ꯈꯟꯅ ꯇꯨꯃꯤꯟꯅ ꯂꯩ꯫ ꯈꯝꯕ ꯃꯥꯒꯤ ꯅꯨꯄꯤꯗ ꯌꯦꯡꯂꯒ, "ꯃꯃꯥ, ꯅꯪꯁꯤ ꯑꯩꯒꯤ ꯑꯣꯏꯅ ꯂꯩꯕꯁꯦ ꯑꯩꯁꯤ ꯂꯥꯏꯕꯛ ꯐꯕ ꯅꯨꯄꯥ ꯍꯥꯏꯕꯗꯨꯅꯤ꯫ ꯑꯩ ꯑꯃꯗꯤ ꯏꯆꯥ, ꯅꯍꯥꯛꯅ ꯀꯌꯥꯗ ꯂꯨꯅ ꯇꯧꯔꯤꯕꯅꯣ? ꯑꯩꯕꯨ ꯅꯪꯅ ꯀꯌꯥꯗ ꯀꯤꯅ ꯆꯠꯆꯔꯤꯕꯅꯣ? ꯅꯪꯁꯦ ꯑꯩꯒꯤ ꯂꯣꯏꯅꯕꯤ ꯑꯣꯏꯅ ꯂꯩꯕꯁꯦ ꯑꯩꯁꯦ ꯂꯥꯏꯕꯛ ꯌꯥꯝꯅ ꯐꯕ ꯍꯥꯏꯕꯗꯨꯅꯤꯅꯦ꯫" "ꯃꯣꯏ ꯄꯥꯕꯨꯡ, ꯀꯔꯤꯒꯤ ꯑꯗꯨꯝꯅ ꯍꯥꯏꯔꯤꯕꯅꯣ? ꯑꯩꯒꯤ ꯏꯆꯥ, ꯑꯩꯒꯤ ꯅꯨꯄꯥ ꯅꯨꯡꯁꯤꯕ ꯍꯥꯏꯕꯁꯦ ꯑꯩꯒꯤ ꯏꯊꯧ ꯅꯠꯇ꯭ꯔꯅꯦ? ꯑꯇꯣꯞꯄ ꯃꯤꯇꯣꯞ ꯑꯃ ꯑꯣꯏꯔꯝꯂꯕꯗꯤ ꯀꯔꯤꯁꯨ ꯅꯨꯡꯁꯤꯔꯝꯃꯣꯏ꯫ ꯅꯨꯡꯁꯤꯔꯒꯁꯨ ꯃꯣꯏ ꯄꯥꯕꯨꯡ ꯑꯃꯗꯤ ꯏꯆꯥ, ꯅꯈꯣꯏꯗ ꯅꯨꯡꯁꯤꯕ ꯑꯁꯨꯝꯅ ꯅꯨꯡꯁꯤꯒꯅꯤ ꯍꯥꯏꯕ ꯉꯝꯗꯦ꯫" "ꯃꯦꯝꯆꯥ, ꯅꯪꯅ ꯑꯩꯈꯣꯏꯕꯨ ꯅꯨꯡꯁꯤꯕ ꯑꯁꯨꯝꯅ ꯑꯩꯈꯣꯏꯅꯁꯨ ꯅꯪꯕꯨ ꯅꯨꯡꯁꯤꯅꯦ꯫ ꯅꯨꯡꯁꯤꯗ꯭ꯔꯥ ꯑꯩꯈꯣꯏꯅ ꯂꯩꯔꯝꯕ ꯈꯨꯜ ꯑꯗꯣ? ꯃꯐꯝ ꯑꯗꯨꯒꯤ ꯐꯠꯇ꯭ꯔꯕ ꯃꯤꯑꯣꯏꯁꯤꯡ ꯑꯗꯨꯅ ꯅꯪ, ꯑꯩ ꯑꯃꯗꯤ ꯑꯩꯒꯤ ꯏꯆꯥꯕꯨ ꯂꯩꯍꯟꯅꯤꯡꯈꯤꯗꯕ, ꯃꯆꯥ ꯄꯣꯛꯇꯕꯤ, ꯅꯨꯄꯥ ꯄꯣꯛꯇꯕꯤꯁꯤꯡꯗꯤ ꯂꯩꯕ ꯌꯥꯔꯣꯏ ꯍꯥꯏꯅ ꯇꯥꯟꯊꯣꯔꯛꯈꯤꯕ꯫ ꯃꯁꯤꯕꯨ ꯀꯔꯝꯕ ꯃꯐꯝꯗ ꯇꯧꯅꯔꯝꯒꯅꯤ? ꯃꯆꯥ ꯄꯣꯛꯇꯕ, ꯅꯨꯄꯥ ꯄꯣꯛꯇꯕꯁꯤꯕꯨ ꯍꯤꯡꯕꯗ ꯌꯥꯝꯅ ꯀꯥꯏꯔꯕ꯭ꯔꯥ? ꯑꯣꯟꯊꯣꯛꯅꯁꯨ ꯐꯠꯈꯤꯗ꯭ꯔꯕꯅꯤ ꯃꯤꯑꯣꯏꯁꯤꯡ ꯑꯗꯣ꯫" "ꯃꯣꯏ ꯄꯥꯕꯨꯡ, ꯑꯗꯨꯗ ꯍꯦꯟꯅꯁꯨ ꯈꯟꯖꯤꯟꯕꯤꯔꯨꯔꯅꯨ꯫ ꯊꯃꯣꯏ ꯂꯥꯏꯃꯟ ꯑꯣꯏꯅꯕꯅꯤ꯫ ꯅꯤꯡꯁꯤꯡꯂꯨꯔꯅꯨ, ꯀꯥꯎꯊꯣꯛꯈ꯭ꯔꯣ꯫ ꯃꯗꯨꯒꯤ ꯋꯥꯔꯤ ꯅꯤꯡꯁꯤꯡꯕꯤꯔꯨꯔꯅꯨ꯫" "ꯀꯥꯎꯊꯣꯛꯂꯒꯦ ꯈꯜꯂꯤ꯫ ꯈꯟꯕ ꯃꯤꯀꯨꯞ ꯑꯗꯨꯗꯅ ꯍꯦꯟꯅ ꯃꯌꯦꯛ ꯁꯦꯡꯂꯛꯄꯒꯨꯝ ꯇꯧꯏ꯫" "ꯑꯗꯨꯕꯣꯕ, ꯃꯗꯨ ꯅꯤꯡꯁꯤꯡꯂꯒ ꯀꯔꯤꯕꯨ ꯀꯥꯟꯅꯗꯧꯔꯤꯒꯦ? ꯃꯈꯣꯏꯁꯤꯡꯗꯣ ꯑꯗꯨꯝ ꯂꯩꯍꯧꯏ꯫ ꯑꯩꯈꯣꯏꯁꯨ ꯃꯐꯝ ꯑꯁꯤꯗ ꯂꯝ ꯂꯩꯗꯨꯅ, ꯌꯨꯝ ꯁꯥꯗꯨꯅ ꯅꯨꯡꯉꯥꯏꯅ ꯂꯩꯔꯦꯗꯅ꯫ ꯃꯐꯝꯁꯤꯒꯤ ꯃꯤꯑꯣꯏꯁꯤꯡꯗꯤ ꯑꯣꯟꯊꯣꯛꯅꯁꯨ ꯐꯈ꯭ꯔꯦ꯫ ꯃꯤꯀꯧ ꯃꯤꯔꯝꯅ ꯃꯔꯣꯜ ꯑꯃ ꯈꯪꯅꯔꯤꯕ꯫ ꯐꯈ꯭ꯔꯦ, ꯐꯈ꯭ꯔꯦ ꯑꯣꯟꯊꯣꯛꯅ꯫" "ꯐꯈ꯭ꯔꯦ꯫ ꯑꯗꯨꯗꯤ ꯑꯣꯟꯊꯣꯛꯅ ꯈꯨꯜ ꯑꯁꯤꯒꯤ ꯃꯤꯑꯣꯏꯁꯤꯡ ꯑꯁꯦ ꯃꯇꯝ ꯀꯨꯏꯅ ꯁꯥꯡꯅ ꯂꯩꯃꯤꯟꯅꯔꯛꯂꯕꯒꯨꯝ ꯂꯣꯏꯅꯩꯗꯣ꯫" "ꯑꯩꯈꯣꯏꯁꯤꯕꯨ ꯉꯁꯤ ꯉꯔꯥꯡꯇ ꯂꯩꯕ꯭ꯔꯣ ꯍꯥꯏꯁꯤꯕꯣ? ꯃꯣꯏ ꯄꯥꯕꯨꯡ, ꯆꯍꯤ ꯑꯃ ꯐꯥꯔꯕꯅꯤ꯫" "ꯍꯣꯏ, ꯑꯗꯨꯕꯨꯗꯤ ꯆꯨꯝꯃꯤ꯫" "ꯐꯔꯦꯁꯦ, ꯍꯧꯈ꯭ꯔꯕ ꯋꯥꯔꯤꯁꯤꯡꯗꯣ ꯅꯤꯡꯁꯤꯡꯕꯤꯔꯨꯔꯅꯨ꯫ ꯃꯗꯨꯅ ꯏꯁꯥ ꯋꯥꯅꯕꯅꯤ꯫ ꯑꯗꯣ ꯄꯨꯈ꯭ꯔꯤꯗꯒꯤ ꯉꯥ ꯐꯥꯁꯤ꯫ ꯉꯁꯤꯗꯤ ꯉꯥ ꯊꯣꯡꯕ ꯆꯥꯁꯤ꯫ ꯉꯔꯥꯡ ꯏꯆꯥꯅꯨꯄꯤꯅ ꯉꯥ ꯊꯣꯡꯕ ꯆꯥꯅꯤꯡꯏ ꯍꯥꯏꯈꯤꯕꯅꯤ꯫ ꯍꯣꯔꯦꯟ ꯊꯣꯡꯕꯤꯅꯕ ꯉꯥ ꯇꯥꯜꯂꯛꯑꯣ ꯃꯣꯏ ꯄꯥꯕꯨꯡ꯫ ꯑꯩ ꯏꯟ ꯆꯤꯡꯂꯛꯀꯦ꯫" ꯏꯪꯈ꯭ꯔꯕ ꯑꯁꯤꯗ ꯑꯩꯕꯨ ꯄꯨꯈ꯭ꯔꯤ ꯀꯨꯝꯗꯣꯏꯕ? ꯃꯃꯥ, ꯀꯩꯊꯦꯜꯗꯒꯤ ꯑꯣꯏꯅ ꯂꯩꯔꯁꯤ꯫" "ꯌꯥꯔꯣꯏꯌꯦ ꯃꯣꯏ ꯄꯥꯕꯨꯡ꯫ ꯁꯦꯟ ꯇꯤꯡꯗꯧ ꯁꯔꯨꯛꯄꯨꯗꯤ ꯏꯁꯥꯒꯤ ꯄꯨꯈ꯭ꯔꯤꯗꯒꯤ ꯐꯥꯔꯒ ꯆꯥꯕꯅ ꯐꯠꯇ꯭ꯔꯣ? ꯁꯦꯟ ꯇꯤꯡꯂꯒ ꯂꯩꯔꯛꯄ ꯉꯥꯗꯨꯅꯅꯦ ꯍꯦꯟꯅ ꯍꯥꯎꯕ ꯅꯠꯇꯦ, ꯄꯨꯈ꯭ꯔꯤꯗꯒꯤ ꯈꯨꯗꯛꯇ ꯐꯥꯔꯒ ꯆꯥꯕ ꯉꯥ ꯑꯁꯤꯗꯒꯤ꯫ ꯂꯥꯛꯑꯣꯁꯦ, ꯉꯥ ꯇꯥꯟꯕꯤꯔꯛꯑꯣꯕ ꯂꯨꯉꯨꯞꯇꯣ ꯇꯧꯔꯒ꯫ ꯏꯆꯥꯅ ꯆꯥꯅꯤꯡꯉꯦ ꯍꯥꯏꯔꯝꯂꯤꯕꯗꯣ ꯄꯤꯖꯗ ꯌꯥꯕ꯭ꯔꯣ?" "ꯃꯆꯥꯅꯨꯄꯤꯁꯤꯅꯕꯨ ꯍꯥꯏꯔꯗꯤ ꯇꯧꯗ ꯂꯥꯛꯇ ꯌꯥꯄꯣꯟꯇꯦꯕ꯫ ꯃꯆꯥꯁꯦ ꯅꯨꯡꯁꯤꯈ꯭ꯔꯕꯣꯏꯗ, ꯍꯥ?" "ꯏꯆꯥꯕꯨ ꯅꯨꯡꯁꯤꯗ꯭ꯔꯗꯤ ꯀꯩꯅꯣ, ꯃꯣꯏ ꯄꯥꯕꯨꯡ? ꯍꯪꯗꯣꯡ ꯐꯥꯎꯕ ꯃꯆꯥꯗꯣ ꯅꯨꯡꯁꯤꯃꯟꯗꯅ ꯆꯥꯊꯣꯛꯂꯤꯕꯗꯨꯅꯤ꯫" ꯃꯦꯝꯆꯥꯒꯤ ꯋꯥꯍꯩ ꯑꯗꯨꯗ ꯈꯝꯕ ꯃꯄꯨꯛꯅꯤꯡꯗ ꯈꯜꯂꯤ꯫ "ꯃꯦꯝꯆꯥ, ꯅꯪꯒꯤ ꯊꯃꯣꯏꯁꯦ ꯑꯉꯛꯄꯅꯤꯀꯣ꯫ ꯅꯪꯕꯨ ꯑꯩꯒꯤ ꯏꯆꯥꯒꯤ ꯃꯃꯥ ꯑꯣꯏꯅ ꯂꯩꯕꯁꯦ ꯑꯩꯁꯦ ꯀꯌꯥꯗ ꯅꯨꯡꯉꯥꯏꯔꯕꯅꯣ꯫" ꯈꯝꯕ ꯃꯈꯣꯜ ꯊꯣꯛꯅ ꯑꯃꯨꯛ ꯍꯥꯏꯔꯛꯏ꯫ "ꯐꯩꯌꯦ, ꯐꯩꯌꯦ, ꯅꯨꯡꯁꯤꯌꯨ, ꯅꯨꯡꯁꯤꯌꯨ꯫ ꯃꯆꯥꯗꯤ ꯅꯨꯡꯁꯤꯔꯒ ꯃꯄꯥꯗꯤ ꯅꯣꯡꯃꯇ ꯅꯨꯡꯁꯤꯗꯕ꯭ꯔꯥ ꯈꯪꯗꯦ꯫ ꯅꯣꯡꯃꯇ ꯃꯣꯏ ꯄꯥꯕꯨꯡ ꯉꯁꯤꯗꯤ ꯀꯔꯤ ꯍꯤꯟꯖꯥꯡ ꯊꯣꯡꯁꯤꯒꯦ, ꯀꯔꯤ ꯆꯥꯅꯤꯡꯉꯤ ꯀꯥꯏꯅꯒ ꯅꯣꯡꯃꯇ ꯍꯪꯕꯤꯔꯛꯇꯦ꯫ ꯃꯆꯥꯅꯨꯄꯤꯒꯤꯗꯤ ꯑꯍꯥꯎ ꯑꯍꯥꯎꯕ ꯈꯟ ꯈꯟꯗꯅ ꯊꯣꯡꯉꯤꯕ꯫" "ꯇꯟꯖꯗ꯭ꯔꯥ, ꯍꯅꯨꯊꯪꯁꯤꯗ ꯏꯔꯥꯡ ꯇꯧꯖꯔꯤꯅꯤ ꯀꯥꯏꯅ ꯇꯧꯔꯤꯁꯦ? ꯃꯣꯏ ꯄꯥꯕꯨꯡ, ꯌꯥꯝꯅ ꯍꯩꯅꯖꯗꯦꯀꯣ꯫ ꯅꯆꯥ ꯂꯩꯁꯥꯕꯤ ꯐꯥꯔꯕꯅꯤ꯫" "ꯏꯆꯥ ꯂꯩꯁꯥꯕꯤ ꯐꯥꯔꯗꯤ ꯑꯩꯒꯤ ꯅꯨꯄꯤꯗ ꯀꯦꯕꯒ ꯌꯥꯗꯦ ꯍꯥꯏꯕ ꯂꯩꯕ꯭ꯔꯣ?" ꯈꯝꯕꯒꯤ ꯅꯍꯥꯟ ꯃꯈꯩꯒ ꯃꯥꯟꯅꯗꯕ ꯃꯑꯣꯡ ꯃꯇꯧ ꯑꯗꯨꯗ ꯃꯦꯝꯆꯥ ꯏꯉꯛ ꯉꯛꯏ꯫ ꯋꯥꯈꯟꯗ ꯈꯜꯂꯤ ꯃꯦꯝꯆꯥ, "ꯀꯔꯤꯅꯣ ꯇꯧꯔꯤꯁꯤꯕꯣ? ꯀꯔꯤ ꯆꯥꯎꯔꯖꯥꯠꯅꯣ ꯃꯁꯤ ꯅꯨꯄꯥꯁꯤꯕꯣ? ꯆꯍꯤꯒ ꯆꯥꯟꯅꯗꯕ ꯋꯥ ꯉꯥꯛꯇ ꯉꯥꯡꯂꯛꯏꯁꯤꯕꯣ? ꯑꯣꯟꯊꯣꯛꯄ ꯅꯨꯄꯥ ꯍꯥꯏꯕꯗꯨꯅꯤꯗ꯫" ꯃꯦꯝꯆꯥ ꯃꯈꯣꯜ ꯊꯣꯛꯅ ꯈꯝꯕꯗ, "ꯍꯣ ꯌꯥꯔꯦ, ꯏꯔꯥꯡꯗꯣ ꯃꯇꯥꯡ ꯆꯥꯗꯦ꯫ ꯉꯥ ꯍꯥꯟꯅ ꯐꯥꯕꯤꯔꯨꯔꯁꯦ, ꯂꯥꯛꯄꯤꯔꯣꯗꯣ꯫ ꯅꯅꯥꯎ ꯉꯥꯏꯖꯔꯝꯂꯒꯦ ꯄꯨꯈ꯭ꯔꯤꯗ꯫ ꯃꯁꯤꯗꯤꯕ꯫" ꯃꯦꯝꯆꯥ ꯃꯥꯒꯤ ꯃꯄꯨꯔꯣꯏꯕꯒꯤ ꯃꯀꯣꯛꯇ ꯏꯜꯂꯝꯃꯤ꯫ "ꯑꯥꯏ, ꯀꯩꯅꯣꯅꯦ ꯅꯥꯏꯅꯦꯍꯦ, ꯃꯤꯒꯤ ꯀꯣꯛꯁꯤꯗ꯫ ꯃꯁꯤꯗꯤ꯫ ꯆꯠꯂꯝꯃꯣ, ꯆꯠꯂꯝꯃꯣ, ꯑꯩꯁꯨ ꯂꯥꯛꯑꯒꯦ꯫ ꯂꯣꯡꯍꯨꯞ ꯄꯨꯕꯤꯔꯛꯂꯒꯦ ꯑꯩ꯫" ꯑꯁꯨꯝꯅ ꯈꯝꯕ ꯑꯃꯗꯤ ꯃꯦꯝꯆꯥ ꯉꯥ ꯐꯥꯕ ꯄꯨꯈ꯭ꯔꯤꯔꯣꯝꯗ ꯆꯠꯈꯤꯔꯝꯃꯤ꯫ ꯇꯣꯝꯄꯣꯛꯅ, "ꯏꯇꯥꯎ, ꯁꯦ, ꯍꯧꯒꯠꯂꯣ꯫ ꯀꯔꯤꯅꯣ ꯅꯨꯡꯊꯤꯜꯁꯦ ꯇꯨꯝꯃꯤꯗꯨꯕꯣ? ꯍꯧꯒꯠꯂꯣꯁꯦ꯫" ꯑꯍꯦꯟꯕꯅ, "ꯑꯁ, ꯀꯔꯤꯅꯣ? ꯉꯥꯏꯍꯥꯛꯇ ꯋꯥꯔꯦꯅ ꯇꯨꯝꯕꯁꯤꯗ ꯌꯦꯠꯈ꯭ꯔꯦꯗꯀꯣ ꯏꯇꯥꯎ꯫ ꯏꯇꯥꯎ ꯇꯣꯝꯄꯣꯛ ꯅꯪꯅ ꯌꯦꯠꯄꯁꯤꯗꯤꯕꯀꯣ, ꯑꯁ꯫ ꯏꯁ, ꯀꯔꯤ? ꯊꯕꯛ ꯁꯨꯔꯨꯕꯒꯤ ꯋꯥꯔꯦꯕ? ꯍꯥ? ꯀꯩ ꯊꯕꯛꯅꯣꯕ ꯅꯪꯅ ꯁꯨꯔꯤꯁꯦ?" "ꯄꯥꯕꯒ ꯆꯤꯡꯗ ꯆꯠꯂꯒ ꯁꯤꯡ ꯆꯜꯂꯨꯏꯅꯦ꯫ ꯆꯤꯡꯊꯛꯇꯒꯤ ꯁꯤꯡꯗꯣ ꯄꯨꯔꯛꯄꯗ ꯂꯣꯏꯔꯦ ꯋꯥꯕꯗ꯫" "ꯅꯕꯨꯛꯇꯣ ꯐꯛꯇꯕꯅꯤꯅ ꯑꯩꯒꯁꯦ ꯍꯧꯔꯝꯄꯣꯠꯇꯦꯅꯦ, ꯍꯥ? ꯑꯩꯅ ꯆꯠꯂꯝꯕ ꯑꯣꯏꯔꯗꯤ ꯏꯇꯥꯎ ꯁꯤꯕꯣꯅ ꯍꯧꯔꯝꯒꯅꯦꯕ꯫ ꯇꯧꯒꯗꯧꯅꯤ, ꯇꯧꯒꯗꯧꯅꯤ꯫ ꯃꯔꯨꯞ ꯍꯥꯏꯁꯤꯗꯤ ꯑꯗꯨꯅꯤ꯫ ꯑꯁ, ꯑꯝꯇ ꯂꯥꯟꯅ ꯂꯧꯈꯤꯅꯨ, ꯀꯩꯗꯧꯔꯒꯦ? ꯑꯩꯅꯦ ꯉꯁꯥꯏ ꯅꯣꯏꯗ ꯂꯥꯛꯑꯝꯃꯤꯀꯣ, ꯅꯪ ꯂꯩꯍꯧꯗꯦ꯫ ꯏꯃꯥ ꯇꯝꯄꯥꯛꯅ ꯅꯪ ꯃꯈꯥ ꯂꯩꯀꯥꯏꯗ ꯆꯠꯈꯤꯅ ꯂꯩꯔꯝꯗꯦ꯫ ꯁꯤꯌꯥ, ꯑꯗꯨꯒ ꯑꯩꯅ ꯍꯧꯔꯝꯗꯕꯒ ꯇꯥꯍꯜꯂꯦ꯫ ꯅꯞꯇꯅ ꯑꯩꯕꯣ꯫ ꯑꯗꯨ ꯑꯣꯏꯔꯁꯨ ꯉꯥꯏꯍꯥꯛ ꯉꯥꯏꯔꯝꯕꯗꯤ ꯌꯥꯏꯗꯅ꯫ ꯅꯣꯏꯅ ꯆꯠꯄꯗꯨꯗ ꯑꯩꯁꯨ ꯌꯥꯎꯔꯗꯤ ꯐꯩꯗꯅ꯫ ꯏꯇꯣꯝꯇ ꯀꯃꯥꯏ ꯆꯠꯂꯨꯅꯤ? ꯆꯠꯄꯕꯨꯗꯤ ꯌꯥꯏ, ꯑꯗꯨꯗ ꯇꯟꯕꯩ ꯋꯥꯅꯤ꯫ ꯍꯌꯦꯡ ꯑꯃꯨꯛ ꯆꯠꯂ ꯂꯣꯏꯔꯦꯗꯅ, ꯏꯇꯥꯎ꯫ ꯏꯇꯥꯎ ꯇꯣꯝꯄꯣꯛ ꯅꯪꯁꯤꯗꯤꯕ꯫ ꯉꯁꯤꯒꯤꯗꯤꯅꯦ, ꯄꯥꯕꯅ ꯁꯤꯡꯗꯣ ꯈꯥꯏꯔꯒ ꯌꯣꯟꯕꯒꯤ ꯇꯧꯕꯅꯦꯕ꯫ ꯌꯥꯔꯦꯁꯦ, ꯐꯥꯒꯤ ꯇꯧꯅꯤ꯫ ꯀꯣꯟꯅ ꯆꯠꯂ ꯂꯣꯏꯔꯦ꯫ ꯑꯗꯣ, ꯅꯪꯒꯤ ꯄꯥꯎ ꯑꯃ ꯇꯥꯏ, ꯆꯨꯝꯕ꯭ꯔꯣ? ꯀꯔꯤ ꯄꯥꯎꯅꯣ ꯍꯥꯏꯁꯦ? ꯇꯥꯈ꯭ꯔꯦꯗꯀꯣ ꯅꯪꯅ ꯃꯔꯣꯜ ꯑꯃ꯫ ꯅꯪꯅ ꯇꯥꯈꯤꯕ ꯄꯥꯎꯁꯤꯅ ꯑꯝꯇ ꯇꯥꯗꯕ ꯄꯥꯎ ꯑꯝꯇ ꯂꯩꯇꯦ꯫ ꯅꯤꯡꯊꯧꯒꯤ ꯃꯅꯥ ꯐꯛꯂꯥꯡꯗ ꯅꯞꯄꯦ ꯍꯥꯏꯗꯣ ꯇꯥꯗ꯭ꯔꯤꯕꯣ? ꯃꯗꯨꯒ ꯆꯞ ꯃꯥꯟꯅꯩ ꯅꯇꯥꯎꯁꯨ꯫ ꯍꯣ, ꯑꯗꯨ ꯀꯔꯤ ꯄꯥꯎꯅꯣ ꯍꯥꯏꯕ? ꯈꯪꯖꯤꯟꯅꯗꯣꯏꯕꯒ ꯇꯧꯋꯦ꯫ ꯀꯔꯤ ꯄꯥꯎꯅꯣ ꯍꯥꯏꯕꯅꯦ? ꯃꯃꯥꯡ ꯂꯩꯀꯥꯏꯒꯤ ꯁꯅꯥꯊꯣꯏꯗꯣ ꯅꯪꯅ ꯈꯟꯖꯩ ꯍꯥꯏꯁꯦ ꯆꯨꯝꯕ꯭ꯔꯣ? ꯃꯇꯥꯎꯒꯤ ꯋꯥ ꯑꯗꯨꯗ ꯑꯍꯦꯟꯕ ꯂꯠꯂꯤ ꯂꯠꯂꯤ꯫ ꯑꯗꯨ ꯀꯩꯗꯧꯔꯒꯦ? ꯆꯨꯝꯕ꯭ꯔꯕ? ꯑꯁꯦꯡꯕꯒꯤ ꯏꯇꯥꯎꯅ ꯈꯟꯖꯕ꯭ꯔꯕ? ꯆꯨꯝꯃꯦ꯫ ꯑꯩꯅ ꯈꯪꯉꯕꯅꯦꯕ ꯑꯣꯏꯔꯝꯂꯅꯤꯁꯦ꯫ ꯈꯨꯟꯖꯥ ꯃꯁꯦꯟ ꯂꯧꯅꯔꯒꯦ ꯍꯥꯏꯔꯕ ꯏꯇꯥꯎ ꯅꯪ? ꯑꯇꯣꯞꯄ ꯃꯤꯈꯨꯟꯗꯒꯤ ꯀꯅꯥꯅꯣ ꯀꯩꯅꯣ ꯈꯪꯗꯕꯤ ꯅꯨꯄꯤ ꯂꯧꯗꯣꯏ ꯁꯔꯨꯛꯄꯨꯗꯤ ꯈꯨꯟꯖꯥ ꯑꯣꯏꯖꯔꯕꯁꯨ ꯃꯁꯛ ꯈꯪꯕꯤ ꯃꯥꯕꯨ ꯂꯧꯕꯅ ꯐꯠꯇ꯭ꯔꯣ? ꯑꯗꯨꯕꯨ ꯑꯩ ꯃꯉꯣꯟꯗ ꯅꯨꯡꯁꯤ ꯐꯣꯡꯗꯣꯛꯇ꯭ꯔꯤꯗ꯫ ꯑꯩꯅ ꯅꯍꯥꯟ ꯅꯣꯡꯃ ꯎꯔꯨꯕꯗꯒꯤ ꯈꯟꯖꯔꯒ ꯂꯩꯕꯒꯤ ꯋꯥꯅꯤ꯫ ꯅꯨꯡꯁꯤ ꯀꯥꯏꯅꯗꯤ ꯍꯥꯏꯗ꯭ꯔꯤꯗ꯫ ꯐꯩ, ꯐꯩ꯫ ꯍꯣꯠꯅꯕꯤꯌꯨ, ꯍꯣꯠꯅꯕꯤꯌꯨ꯫ ꯑꯐꯕ ꯍꯥꯏꯁꯤꯗꯤ ꯇꯥꯞ ꯍꯦꯛꯇ ꯂꯥꯛꯍꯧꯕꯁꯤꯗ ꯂꯩꯔꯦ꯫ ꯀꯣꯟꯅ ꯇꯧ ꯂꯩꯔꯗꯤꯅꯦ, ꯃꯤꯅ ꯑꯗꯨꯝ ꯍꯥꯟꯈꯤ ꯇꯥꯕ꯫ ꯃꯤꯅ ꯅꯨꯡꯁꯤ ꯍꯥꯏꯕ ꯍꯥꯟꯈ꯭ꯔꯁꯨ, ꯂꯧꯕꯗꯤ ꯅꯪꯅ ꯍꯥꯜꯂꯨꯍꯦ꯫ ꯁꯅꯥꯊꯣꯏꯗꯤ ꯃꯁꯛꯁꯨ ꯐꯖꯩ꯫ ꯑꯗꯨꯅ ꯈꯣꯏꯃꯨ ꯂꯝꯍꯦꯟꯕ ꯃꯌꯥꯝ ꯑꯃꯅ ꯂꯩꯍꯤ ꯂꯧꯕ ꯂꯥꯛꯀꯅꯤ꯫ ꯃꯗꯨꯁꯤꯡ ꯑꯗꯨꯕꯨ ꯅꯪꯅ ꯇꯥꯟꯊꯣꯛꯄ ꯉꯝꯒꯗ꯭ꯔꯣ? ꯑꯗꯨꯅ ꯄꯥꯏꯔꯛꯇ꯭ꯔꯤꯉꯩ, ꯌꯥꯊꯣꯛꯈꯤꯗ꯭ꯔꯤꯉꯩ ꯅꯪꯒꯤ ꯅꯨꯡꯁꯤꯕꯗꯣ ꯐꯣꯡꯗꯣꯛꯍꯧꯔꯣ꯫ ꯅꯨꯡꯁꯤꯕꯒꯤ ꯂꯝꯗ ꯌꯥꯝ ꯍꯩꯈ꯭ꯔꯕꯒꯤ ꯋꯥꯅꯤꯅꯦ꯫ ꯍꯥ? ꯌꯥꯝ ꯍꯩꯈ꯭ꯔꯕꯒꯤ ꯋꯥꯅꯦꯕ꯫ ꯍꯩꯕꯒꯤ ꯋꯥ ꯅꯠꯇꯦꯗ, ꯏꯇꯥꯎꯅ ꯈꯟꯕꯈꯛ ꯑꯣꯏꯔꯒ ꯍꯥꯏꯗꯣꯛꯄ ꯉꯝꯗ꯭ꯔꯤꯗꯣ ꯑꯗꯨꯒꯤ ꯍꯥꯏꯕꯤꯕꯅꯤꯗ꯫ ꯍꯥꯏꯒꯅꯤ꯫ ꯃꯥꯕꯨ ꯑꯩꯅ ꯅꯨꯡꯁꯤ ꯍꯥꯏꯅ ꯁꯣꯏꯗꯅ ꯍꯥꯏꯒꯅꯤ꯫ ꯑꯗꯨꯕꯨ ꯏꯇꯥꯎ ꯇꯣꯝꯄꯣꯛ, ꯃꯥꯒꯤ ꯃꯁꯛꯇꯨ ꯍꯦꯛ ꯎꯕꯒ ꯏꯁꯥꯁꯦ ꯀꯩꯅꯣꯝ ꯇꯧꯏ꯫ ꯅꯍꯥꯟ ꯅꯣꯡꯃꯁꯨ ꯊꯣꯏꯅꯥꯎꯍꯣꯏꯗ ꯂꯥꯛꯈꯤꯕꯗꯣ, ꯑꯗꯨꯗ ꯍꯥꯏꯒꯦ ꯈꯟꯅ ꯆꯠꯄꯅꯦ꯫ ꯑꯗꯨꯕꯨ ꯃꯥꯒꯤ ꯁꯛꯇꯝꯗꯨ ꯎꯕꯒ ꯍꯥꯏꯕ ꯍꯦꯛꯇ ꯉꯝꯗꯦ꯫ ꯁꯤꯕꯨ ꯀꯔꯤꯒꯤꯅꯣ ꯏꯇꯥꯎ? ꯑꯁ, ꯈꯪꯗꯦꯗ꯫ ꯀꯔꯤ ꯃꯍꯩꯕꯨ ꯄꯨꯕꯅꯣ? ꯏꯁ, ꯅꯨꯄꯥꯁꯦ ꯅꯨꯄꯤ ꯃꯥꯅ ꯍꯦꯛꯇ ꯁꯨꯝꯈꯤꯕꯒꯤ ꯋꯥꯅꯤꯅꯦ꯫ ꯍꯥ? ꯍꯌꯦꯡꯋꯥꯏ ꯃꯥꯕꯨ ꯂꯧꯔꯒ ꯑꯙꯥꯒ ꯅꯠꯇꯦ, ꯃꯣꯔꯥ ꯑꯣꯏꯈꯤꯅꯤꯀꯣ꯫ ꯑꯩꯈꯣꯏꯒꯁꯦ ꯂꯥꯛꯄꯗ ꯂꯥꯛꯍꯟꯅꯤꯡꯗꯕꯒꯤ ꯃꯑꯣꯡꯒ ꯇꯧꯔꯛꯀꯅꯤꯀꯣ꯫ ꯇꯧꯔꯣꯏꯗ ꯑꯗꯨꯗꯤ ꯅꯪꯁꯨ꯫ ꯅꯨꯡꯁꯤ ꯍꯥꯏꯅꯐꯥꯎ ꯐꯣꯡꯕ ꯉꯝꯗ꯭ꯔꯤꯕꯁꯤꯗ ꯅꯪꯁꯨꯕ꯫ ꯑꯗꯣ ꯀꯔꯤ ꯂꯩꯒꯦꯕ ꯅꯪ ꯂꯥꯛꯏꯁꯦ? ꯊꯕꯛꯀ ꯂꯩꯇ꯭ꯔꯗꯤ ꯑꯩꯁꯦ ꯅꯣꯏꯗ ꯂꯥꯛꯄ ꯌꯥꯗꯕ꯭ꯔꯥ ꯍꯥꯏꯁꯦ? ꯌꯥꯏꯍꯦ꯫ ꯀꯩꯅꯣꯅꯦ, ꯆꯨꯝꯅ ꯍꯪꯕꯅꯦꯕ꯫ ꯍꯣꯏ, ꯑꯩꯁꯦ ꯏꯇꯥꯎꯗ ꯋꯥ ꯑꯝꯇ ꯍꯥꯏꯒꯦ ꯂꯥꯛꯄꯅꯦ꯫ ꯀꯔꯤ ꯋꯥꯅꯣ ꯍꯥꯏꯁꯦ? ꯑꯩꯈꯣꯏ ꯏꯃꯥꯒꯤ ꯃꯅꯥꯎꯅꯨꯄꯥ ꯃꯥꯝꯇꯣꯟꯗꯣ ꯈꯪꯉꯤꯗꯅ? ꯈꯪꯉꯦ꯫ ꯅꯍꯥꯟ ꯅꯣꯡꯃ ꯅꯪꯒ ꯆꯠꯂꯨꯕꯗꯣ ꯅꯨꯡꯊꯤꯜꯗ꯫ ꯍꯣꯏ, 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 ꯑꯗꯨꯗꯣ꯫ ꯃꯥꯝꯇꯣꯟꯅ ꯅꯪꯒ ꯑꯩꯒꯁꯦ ꯁꯨꯅꯤꯡꯉꯥꯏ ꯅꯣꯝꯅꯤꯡꯉꯥꯏ, ꯁꯦꯟ ꯊꯣꯛꯄ ꯌꯥꯕ ꯊꯕꯛ ꯑꯃꯠꯇ ꯇꯧꯗꯅ ꯂꯩꯗꯣꯏ ꯁꯔꯨꯛꯄꯨꯗꯤ, ꯃꯥꯝꯇꯣꯟꯗꯨꯅ ꯏꯕꯥꯅꯤꯒꯤ ꯃꯩꯇꯩ ꯉꯥꯅꯨꯗꯣ ꯅꯪꯒꯤ 10, ꯑꯩꯒꯤ 10 ꯄꯤꯕꯤꯔꯛꯂꯒꯦ꯫ ꯑꯗꯨꯗꯨꯅ ꯍꯧꯗꯣꯛꯅꯔꯣ, ꯃꯥꯏ ꯄꯥꯛꯅꯕꯗꯣ ꯇꯧꯔꯣ꯫ ꯍꯌꯦꯡ ꯅꯪ ꯑꯩꯅ ꯃꯥꯏ ꯄꯥꯛꯂꯕ ꯃꯇꯝꯗꯨꯗ ꯅꯪ ꯑꯩꯅ ꯁꯦꯟ ꯑꯣꯏꯔꯁꯨ ꯈꯔ ꯍꯟꯖꯤꯜꯂꯛꯑꯣ ꯍꯥꯏꯌꯦ꯫ ꯑꯗꯨ ꯇꯧꯍꯧꯁꯤꯔꯅ ꯍꯥꯏꯕ ꯂꯥꯛꯄꯅꯦ꯫ ꯑꯦ, ꯌꯥꯏꯅꯦ ꯑꯗꯨꯗꯤ꯫ ꯌꯥꯝ ꯐꯕ ꯋꯥꯅꯤ ꯀꯩꯅꯣ ꯑꯗꯨꯗꯤ꯫ ꯌꯨꯝꯗꯁꯨ ꯂꯦꯡꯗꯅ ꯂꯩꯔꯒ ꯁꯦꯟ ꯇꯥꯟꯕ꯫ ꯏꯇꯥꯎ, ꯑꯗꯨ ꯌꯥꯏ꯫ ꯑꯗꯨ ꯑꯣꯏꯅ ꯇꯧꯔꯁꯤ꯫ ꯂꯪꯐꯩꯗ ꯀꯩꯗ ꯊꯕꯛ ꯁꯨꯕꯗꯨꯗꯤ ꯌꯥꯝꯅ ꯋꯥꯏ ꯍꯥꯏꯌꯦꯕ꯫ ꯑꯗꯨꯅ ꯌꯨꯝꯗꯁꯨ ꯂꯩꯕ, ꯑꯁ, ꯑꯗꯨꯅ ꯌꯥꯝ ꯐꯔꯦ ꯏꯇꯥꯎ꯫ ꯑꯗꯣ ꯀꯔꯝ ꯀꯥꯟꯗ ꯂꯧꯔꯨꯁꯤꯒꯦ? ꯑꯗꯨꯒꯤꯗꯤ ꯅꯪ ꯑꯩꯅ ꯂꯧꯅꯤꯡꯕ ꯅꯨꯃꯤꯠ ꯑꯃꯗ ꯍꯦꯛꯇ ꯂꯧꯔꯨꯕ ꯌꯥꯏꯗ꯫ ꯑꯗꯣ ꯍꯌꯦꯡ ꯑꯣꯏꯅ ꯂꯧꯔꯁꯤꯔꯣ? ꯉꯁꯤꯒꯤꯗꯤ ꯊꯦꯡꯉꯅꯤ ꯌꯨꯝ ꯍꯜꯂꯛꯄꯗ꯫ ꯌꯥꯏꯌꯦ ꯑꯗꯨꯁꯨ꯫ ꯍꯌꯦꯡ ꯑꯌꯨꯛ ꯑꯣꯏꯅ ꯂꯧꯔꯁꯤ꯫ ꯂꯥꯏꯕꯛ ꯐꯔꯗꯤ, ꯗꯥꯎ ꯌꯥꯔꯗꯤ, ꯃꯗꯨꯅ ꯃꯥꯏ ꯄꯥꯛꯂꯒ ꯑꯩꯗꯤ ꯇꯧꯕ ꯌꯥꯕ ꯀꯩ ꯀꯩꯅꯣ ꯇꯧꯁꯤꯟꯒꯦ ꯈꯜꯂꯤꯕꯅꯤ꯫ ꯍꯣ, ꯉꯥꯅꯨꯗꯣ ꯑꯝꯇ ꯂꯣꯏꯈꯤꯁꯦ꯫ ꯑꯗꯨꯒ ꯈꯜꯂꯤꯕꯁꯤꯡꯗꯣ ꯇꯧꯅꯕ꯫ ꯁꯟꯕꯤ ꯂꯩꯗ꯭ꯔꯤꯉꯩ ꯍꯧꯗꯣꯡ ꯍꯥꯠꯂꯤꯗꯣ ꯍꯦꯛ ꯇꯧꯏꯃꯤ꯫ ꯋꯥꯈꯜꯗꯤꯕ꯫ ꯍꯥꯟꯅ ꯋꯥꯈꯜ ꯈꯜꯍꯧꯔꯤꯅꯤ ꯀꯩꯅꯣ꯫ ꯊꯕꯛ ꯑꯃ ꯇꯧꯕꯗ ꯋꯥꯈꯜ ꯍꯥꯟꯅ ꯈꯟꯗ꯭ꯔꯗꯤ ꯀꯔꯝꯅ ꯇꯧꯅꯤ? ꯍꯣꯏ, ꯌꯥꯔꯦꯁꯦ, ꯇꯣꯛꯑꯣ꯫ ꯅꯪꯅ ꯈꯟꯅꯤꯡꯕ ꯍꯦꯛ ꯈꯜꯂꯣ꯫ ꯑꯗꯨ ꯂꯥꯛꯑꯣ, ꯄꯨꯈ꯭ꯔꯤ ꯃꯄꯥꯟꯗ ꯐꯝꯃꯒ ꯂꯩꯔꯨꯁꯤ꯫ ꯍꯣꯏ, ꯑꯥꯗ ꯑꯣꯏꯅ ꯐꯝꯂꯒ ꯋꯥꯔꯤ ꯁꯥꯔꯨꯁꯤ꯫ ꯑꯁꯨꯝꯅ ꯑꯍꯦꯟꯕ ꯑꯃꯗꯤ ꯇꯣꯝꯄꯣꯛ ꯄꯨꯈ꯭ꯔꯤ ꯃꯄꯥꯟꯗ ꯆꯠꯈꯤꯔꯝꯃꯤ꯫ ꯁꯅꯥꯊꯣꯏꯅ, "ꯏꯃꯥ! ꯍꯣꯏ, ꯏꯃꯥ! ꯑꯣ, ꯀꯔꯤ ꯍꯥꯏꯒꯦ? ꯏꯃꯥ ꯏꯪꯈꯣꯜꯗ ꯂꯩꯌꯦ꯫ ꯆꯥꯛ ꯂꯣꯏꯔꯦ ꯍꯥꯏꯒꯦ ꯇꯧꯕꯅꯦ꯫ ꯄꯥꯕꯁꯨ ꯂꯩ ꯅꯠꯇ꯭ꯔꯣ?" "ꯑꯣ, ꯂꯩꯌꯦ, ꯂꯩꯌꯦ, ꯅꯪ ꯄꯥꯕꯁꯨ꯫ ꯆꯥꯛ ꯏꯁꯤꯡꯗꯣ ꯊꯤꯕ ꯍꯧꯔꯝꯃꯣ, ꯅꯪ ꯄꯥꯕꯒ ꯂꯥꯛꯑꯒꯦ꯫" ꯍꯣꯏ, ꯑꯗꯨꯗꯤ ꯑꯩ ꯆꯪꯉꯝꯃꯒꯦꯀꯣ꯫" "ꯆꯪꯉꯝꯃꯣ, ꯆꯪꯉꯝꯃꯣ, ꯑꯩꯈꯣꯏꯁꯨ ꯂꯥꯛꯑꯒꯦ꯫ ꯃꯤꯒꯤꯗꯤ ꯃꯃꯥ ꯃꯆꯥ ꯆꯞ ꯃꯥꯟꯅ ꯂꯩꯕꯅꯤꯅ ꯃꯃꯥꯒ ꯍꯥꯟꯅ ꯀꯧꯔꯛꯇꯅ ꯇꯧꯏꯀꯣ꯫" "ꯑꯃꯨꯛ ꯍꯧꯔꯛꯂꯕ꯭ꯔꯥ ꯃꯣꯏ ꯄꯥꯕꯨꯡꯒꯤ ꯍꯧꯅꯕꯤꯗꯣ?" "ꯍꯧꯕꯒꯤ ꯅꯠꯆꯗꯦꯀꯣ, ꯑꯩꯈꯣꯏ ꯍꯧꯖꯗꯦ꯫ ꯏꯆꯥ ꯅꯨꯄꯥ ꯄꯣꯛꯆꯗꯕ ꯑꯩꯁꯦ ꯇꯣꯜꯂꯤꯗ꯫" "ꯆꯥꯛꯆꯧꯋꯣ, ꯆꯥꯛꯆꯧꯋꯣ꯫ ꯑꯩꯈꯣꯏꯗꯤ ꯏꯆꯥ ꯅꯨꯄꯤ ꯄꯣꯛꯆꯕꯅꯤꯅ ꯃꯃꯥ ꯑꯩꯕꯨ ꯅꯤꯡꯖꯩꯌꯦ꯫ ꯃꯣꯏ ꯄꯥꯕꯨꯡꯗꯤ ꯅꯆꯥ ꯅꯨꯄꯥ ꯄꯣꯛꯇ꯭ꯔꯕꯅꯤꯅ ꯑꯩꯈꯣꯏ ꯏꯃꯥ ꯏꯆꯥꯅ ꯅꯨꯡꯁꯤꯅꯕꯁꯦ ꯎꯔꯒ ꯆꯥꯛꯆꯧꯋꯣ꯫" "ꯃꯤꯆꯪꯅꯤꯅꯦ ꯍꯥ, ꯅꯃꯥ ꯅꯆꯥꯁꯦ꯫ ꯐꯩ, ꯐꯩ꯫" "ꯏꯁ, ꯅꯨꯡꯉꯥꯏꯇ꯭ꯔꯤꯕ ꯍꯥꯏꯕꯗꯨꯔꯣ ꯃꯣꯏ ꯄꯥꯕꯨꯡꯒꯤꯁꯦ?" ꯃꯦꯝꯆꯥ ꯑꯁꯤ ꯍꯥꯏꯔꯒ ꯅꯣꯛꯂꯛꯏ꯫ "ꯀꯔꯦꯝꯅꯔꯛꯀꯅꯨꯀꯣ ꯌꯥꯝꯅ꯫" "ꯃꯣꯏ ꯄꯥꯕꯨꯡ, ꯃꯃꯥ ꯃꯄꯥꯁꯤꯡꯅ ꯃꯆꯥꯁꯤꯡꯕꯨ ꯆꯞ ꯃꯥꯟꯅ ꯅꯨꯡꯁꯤꯔꯤꯕ ꯑꯗꯨꯒꯨꯝꯅ ꯃꯆꯥ ꯑꯣꯏꯕꯁꯤꯡꯅꯁꯨ ꯃꯃꯥ ꯃꯄꯥꯕꯨ ꯆꯞ ꯃꯥꯟꯅ ꯅꯨꯡꯁꯤꯕꯅꯦ꯫ ꯍꯣ, ꯄꯥꯏꯕꯤꯔꯅꯨ, ꯂꯥꯛꯄꯤꯔꯣ, ꯆꯥꯛ ꯆꯥꯔꯨꯔꯁꯤ꯫" ꯈꯝꯕ ꯃꯥꯒꯤ ꯅꯨꯄꯤꯒꯤ ꯋꯥ ꯑꯗꯨꯗ ꯅꯣꯛꯐꯦꯠ ꯇꯧꯔꯛꯏ꯫ ꯑꯗꯨꯒ, "ꯂꯥꯛꯑꯣ, ꯂꯥꯛꯑꯣ, ꯆꯥꯛ ꯆꯥꯔꯨꯔꯁꯤ꯫ ꯑꯩ ꯅꯪꯒ ꯉꯥꯡꯅꯕ ꯉꯝꯖꯕ ꯅꯠꯇꯦ꯫ ꯅꯪꯅ ꯑꯗꯨꯝ ꯉꯝꯂꯒ ꯂꯩꯔꯗꯕꯅꯤ꯫ ꯑꯩ ꯆꯪꯉꯦꯀꯣ, ꯂꯥꯛꯑꯣ, ꯂꯥꯛꯑꯣ꯫" "ꯍꯣꯏ, ꯍꯣꯏ, ꯑꯩꯁꯨ ꯆꯪꯖꯔꯛꯂꯒꯦ꯫ ꯃꯣꯏ ꯄꯥꯕꯨꯡ ꯆꯪꯕꯤꯔꯝꯃꯣ꯫" ꯑꯁꯤ ꯍꯥꯏꯔꯗꯨꯅ ꯃꯦꯝꯆꯥ ꯑꯃꯗꯤ ꯈꯝꯕ ꯏꯃꯨꯡꯗ ꯆꯪꯈꯤꯔꯝꯃꯤ꯫ ꯑꯁꯨꯝꯅ ꯃꯇꯝ ꯈꯔꯁꯨ ꯍꯧꯈꯤꯔꯝꯃꯤ꯫ ꯅꯣꯡꯃ ꯑꯍꯦꯟꯕꯒꯤ ꯃꯃꯥ ꯂꯩꯃ ꯃꯆꯥꯕꯨ ꯀꯧꯔꯛꯂꯝꯃꯤ꯫ "ꯏꯕꯨꯡꯉꯣ, ꯑꯍꯦꯟꯕ, ꯅꯪꯕꯨ ꯆꯥꯛ ꯆꯥꯔꯣ ꯂꯥꯛꯑꯣ, ꯆꯥꯛ ꯂꯣꯏꯔꯦ꯫" ꯃꯃꯥꯅ ꯀꯧꯔꯤꯕ ꯑꯗꯨ ꯇꯥꯔꯗꯨꯅ ꯑꯍꯦꯟꯕ ꯈꯨꯝꯂꯛꯏ꯫ "ꯏꯃꯥ, ꯂꯥꯛꯑꯒꯦ, ꯇꯥꯔꯦ꯫" "ꯂꯥꯛꯑꯣ, ꯂꯥꯛꯑꯣ꯫" ꯑꯁꯤ ꯍꯥꯏꯔꯒ ꯂꯩꯃ ꯏꯃꯨꯡꯗ ꯆꯪꯈꯤꯔꯝꯃꯤ꯫ "ꯍꯥ, ꯏꯃꯥ, ꯀꯔꯤ ꯌꯦꯟꯖꯥꯡꯅꯣ?" "ꯅꯪꯅ ꯎꯇꯤ ꯑꯁꯪꯕ ꯊꯣꯡꯕ ꯆꯥꯅꯤꯡꯉꯦ ꯍꯥꯏꯕꯗꯨꯗ ꯏꯃꯥꯅ ꯊꯣꯡꯕꯅꯤ꯫ ꯀꯥꯡꯍꯧ ꯑꯃ ꯉꯧꯔꯦ꯫" "ꯑꯁ, ꯍꯥꯎꯔꯅꯤꯍꯦ꯫" "ꯆꯥꯔꯣ, ꯆꯥꯔꯣ꯫ ꯏꯆꯥ ꯆꯥꯛ ꯂꯥꯝꯃꯝꯃꯅꯤ꯫" "ꯍꯣꯏ, ꯏꯃꯥ꯫" "ꯑꯗꯣ ꯏꯃꯥꯒꯤ ꯑꯍꯦꯟꯕ, ꯍꯧꯖꯤꯛꯇꯤ ꯅꯪꯁꯨ ꯌꯦꯟ ꯉꯥꯅꯨ ꯂꯣꯏꯕꯗ ꯃꯥꯏ ꯄꯥꯛꯂꯦ꯫ ꯊꯪꯅꯕ ꯈꯨꯜ, ꯑꯇꯣꯞꯄ ꯂꯩꯕꯥꯛꯇꯒꯤ ꯃꯤꯑꯣꯏ ꯀꯌꯥ ꯑꯃꯅ ꯅꯪꯒꯤ ꯌꯦꯟ ꯉꯥꯅꯨꯁꯦ ꯂꯩꯕ ꯂꯥꯛꯂꯤ꯫ ꯑꯗꯣ ꯁꯦꯟꯁꯤꯡꯗꯨꯅ ꯄꯨꯟꯁꯤꯜꯂꯒ ꯑꯩꯈꯣꯏꯒꯤ ꯃꯈꯥ ꯊꯪꯕꯗ ꯂꯩꯔꯤꯕ ꯐꯥꯝ ꯑꯁꯤ ꯌꯣꯟꯊꯣꯛꯀꯅꯤ ꯍꯥꯏꯕ ꯄꯥꯎ ꯑꯃ ꯇꯥꯏ꯫ ꯍꯣꯡꯅꯁꯨ ꯊꯥꯗꯣꯛꯂꯒꯦ ꯍꯥꯏ ꯃꯥꯜꯂꯤ꯫ ꯑꯊꯨꯕꯒꯤꯅꯤ ꯍꯥꯏ꯫ ꯃꯆꯥꯅꯨꯄꯥ ꯑꯇꯣꯝꯕ ꯑꯃ ꯂꯩꯕ ꯃꯥꯜꯂꯤ, ꯃꯆꯥꯗꯨꯒꯤ ꯂꯥꯌꯦꯡꯕꯗ ꯁꯤꯖꯤꯟꯅꯅꯕꯅꯤ ꯍꯥꯏꯅꯦ꯫" "ꯑꯩꯁꯨ ꯇꯥꯔꯦ, ꯏꯃꯥ꯫ ꯑꯩꯁꯨ ꯏꯃꯥꯗ ꯍꯥꯏꯒꯦ ꯇꯧꯕꯅꯦ, ꯀꯥꯎꯊꯣꯛꯎꯔꯦ꯫ ꯐꯥꯝ ꯑꯗꯨꯒꯤ ꯏꯌꯥꯝꯕꯗꯨꯒ ꯅꯍꯥꯟ ꯊꯦꯡꯅꯩ꯫ ꯑꯩꯅ ꯏꯌꯥꯝꯕꯒꯤ ꯐꯥꯝꯗꯣ ꯅꯅꯥꯎ ꯑꯩꯅ ꯂꯧꯖꯔꯒꯦ ꯍꯥꯏꯔꯕꯅꯦ꯫ ꯃꯥꯁꯨ ꯑꯩꯅ ꯂꯧꯒꯦ ꯍꯥꯏꯕꯗꯣ ꯌꯥꯝꯅ ꯍꯔꯥꯎꯏ꯫ ꯑꯩꯅ ꯂꯧꯕꯗꯤ ꯌꯣꯟꯗꯕꯒ ꯆꯞ ꯃꯥꯟꯅꯩ, ꯅꯪ ꯑꯣꯏꯅ ꯂꯧꯍꯧꯔꯣꯅ꯫" "ꯐꯔꯦꯗ, ꯏꯆꯥꯅ ꯍꯥꯟꯅ ꯊꯕꯛ ꯇꯧꯔꯝꯕꯁꯦ ꯐꯥꯝꯗ ꯇꯧꯔꯕꯗꯤ ꯉꯥ ꯌꯣꯛꯂꯒ ꯍꯌꯦꯡ ꯌꯣꯟꯕ ꯈꯣꯠꯄ ꯇꯧꯕ ꯌꯥꯏꯗꯅ꯫" "ꯍꯣꯏ ꯏꯃꯥ, ꯑꯗꯨꯝꯅ ꯅꯆꯥꯁꯨ ꯈꯟꯖꯔꯤꯕꯅꯤ꯫ ꯍꯧꯖꯤꯛ ꯂꯝ ꯈꯔ ꯂꯦꯞꯁꯤꯟꯍꯧꯕꯁꯤꯅ ꯇꯨꯡꯗ ꯄꯥꯝꯕꯩ ꯀꯌꯥ ꯑꯃ ꯑꯣꯏꯔꯛꯀꯗꯧꯔꯤꯕꯅꯤ꯫" "ꯏꯆꯥꯗꯤ ꯀꯣꯛ ꯂꯩꯕꯅꯤ꯫ ꯍꯧꯖꯤꯛꯇꯤ ꯏꯆꯥ ꯆꯥꯎꯔꯕꯅꯤꯅ ꯏꯃꯥ ꯅꯨꯡꯉꯥꯏꯔꯦ꯫" "ꯏꯃꯥ, ꯅꯆꯥꯅ ꯏꯃꯥꯕꯨ ꯅꯨꯡꯉꯥꯏꯅ ꯊꯝꯈꯤꯗꯣꯏꯅꯤ꯫" "ꯍꯣꯏ, ꯍꯣꯏ꯫ ꯑꯗꯣ ꯅꯪꯒꯤ ꯆꯥꯛ ꯍꯥꯞꯄꯤꯔꯛꯈꯣꯔꯣ? ꯌꯥꯔꯕꯣ?" "ꯈꯤꯇꯪ ꯍꯥꯞꯄꯤꯔꯣ ꯏꯃꯥ꯫ ꯍꯤꯟꯖꯥꯡꯁꯤꯒ ꯉꯝꯁꯤꯜꯂꯒꯦ꯫ ꯐꯖꯅ ꯆꯥꯁꯤꯜꯂꯒ ꯐꯩꯖꯨꯞ ꯆꯤꯡꯈꯠꯂꯒ ꯍꯦꯛ ꯇꯨꯝꯂꯒ ꯂꯩꯕ ꯍꯥꯏꯗꯨꯅꯤ꯫" "ꯃꯁꯤꯗꯤꯕ꯫ ꯁꯦ, ꯁꯦ, ꯌꯥꯔꯕꯣ?" "ꯌꯥꯔꯦ, ꯌꯥꯔꯦ ꯏꯃꯥ꯫" ꯑꯁꯨꯝꯅ ꯃꯈꯣꯏꯁꯨ ꯆꯥꯛ ꯏꯁꯤꯡ ꯆꯥꯕ ꯂꯣꯏꯁꯤꯜꯂꯝꯃꯤ꯫ ꯁꯅꯥꯊꯣꯏꯅ, "ꯏꯃꯥ, ꯑꯩ ꯊꯕꯥꯍꯣꯏꯗ ꯐꯅꯦꯛꯁꯦ ꯑꯝꯇ ꯄꯤꯔꯨꯈꯤꯒꯦ꯫" "ꯃꯔꯨꯞꯀꯤꯗꯨꯔꯣ?" "ꯍꯣꯏ ꯏꯃꯥ꯫" "ꯐꯔꯦ, ꯐꯔꯦ, ꯄꯤꯔꯨꯔꯣ, ꯄꯤꯔꯨꯔꯣ꯫" "ꯍꯣꯏ ꯏꯃꯥ, ꯑꯗꯣ ꯏꯁꯤꯡꯗꯣ ꯑꯩ ꯍꯜꯂꯛꯑꯒ ꯁꯣꯛꯑꯒꯦ꯫ ꯏꯃꯥ ꯁꯣꯛꯂꯝꯒꯅꯨꯀꯣ꯫ ꯊꯕꯥꯒ ꯁꯣꯛꯂꯨꯔꯒꯦ, ꯑꯩ ꯀꯨꯏꯔꯛꯑꯣꯏꯕ꯫" "ꯍꯣꯏ, ꯍꯣꯏ, ꯏꯆꯥꯒꯤ ꯊꯕꯛꯇꯣ ꯆꯠꯂꯨꯔꯣ, ꯆꯠꯂꯨꯔꯣ꯫" ꯁꯅꯥꯊꯣꯏ ꯊꯕꯥꯍꯣꯏꯒꯤ ꯃꯌꯨꯝꯗ ꯂꯥꯛꯂꯝꯃꯤ꯫ ꯊꯕꯥꯁꯨ ꯁꯨꯃꯥꯡ ꯑꯗꯨꯗ ꯐꯝꯗꯨꯅ ꯐꯅꯦꯛ ꯈꯔ ꯊꯨꯞꯇꯨꯅ ꯂꯩꯔꯝꯃꯤ꯫ "ꯏꯇꯥ ꯊꯕꯥ!" "ꯍꯩꯃꯥ, ꯅꯪ ꯂꯥꯛꯑꯕꯣ? ꯑꯩꯁꯨ ꯐꯅꯦꯛ ꯑꯀꯛꯄꯁꯤꯡꯁꯦ ꯊꯨꯞꯄꯝꯃꯤꯅꯦ꯫ ꯉꯥꯏꯍꯥꯛ ꯂꯩꯔꯗꯤ ꯂꯧꯕ ꯂꯥꯛꯑꯅꯤꯅ꯫ ꯅꯪꯕꯨ ꯀꯌꯥ ꯁꯨꯔꯒꯦ?" "ꯃꯣꯏꯅ ꯐꯅꯦꯛ 10 ꯍꯥꯏꯗꯥꯏꯅꯦ?" "ꯀꯩꯅꯣ? ꯃꯣꯏꯅ 10 ꯍꯥꯏꯔꯦꯅ ꯅꯪ ꯂꯣꯏꯅ ꯁꯨꯅꯕ ꯁꯥꯔꯤꯔꯣ ꯍꯥꯏꯁꯦ? ꯀꯔꯝꯕ ꯃꯇꯝꯗ ꯅꯪꯗꯤ ꯐꯅꯦꯛ 10ꯁꯤ ꯁꯥꯔꯤꯕ? ꯑꯩꯐꯥꯎ ꯇꯔꯨꯛ ꯈꯛꯇꯅꯤ ꯂꯩꯔꯤꯁꯦ꯫" "ꯑꯗꯨꯝ ꯁꯥꯏꯗ꯫ ꯃꯤꯅ ꯄꯤꯌꯨ ꯍꯥꯏꯔꯕꯅꯤꯅ ꯄꯤꯗ ꯌꯥꯕ꯭ꯔꯗꯣ? ꯑꯗꯨꯕꯣꯕ ꯌꯥꯝ ꯊꯨꯅ ꯁꯥꯏ ꯍꯥꯏꯕ꯫ ꯍꯣ, ꯑꯍꯤꯡ ꯇꯨꯝꯗ꯭ꯔꯦ꯫ ꯇꯨꯝꯗꯅ ꯁꯥꯔꯤꯕꯅꯤ ꯁꯥꯔꯤꯕ꯫ ꯀꯩꯅꯣ ꯈꯪꯗꯦ꯫" ꯑꯁꯤ ꯍꯥꯏꯔꯒ ꯁꯅꯥꯊꯣꯏ ꯂꯩꯊꯣꯔꯛꯄꯗ ꯊꯣꯡꯒꯥꯟꯗ ꯅꯨꯄꯤ ꯑꯅꯤ ꯆꯪꯂꯛꯄꯗꯨ ꯎꯔꯗꯨꯅ ꯁꯅꯥꯊꯣꯏ ꯊꯕꯥꯗ ꯑꯣꯟꯁꯤꯜꯂꯒ ꯍꯥꯏꯔꯛꯏ, "ꯏꯇꯥ ꯊꯕꯥ, ꯐꯅꯦꯛ ꯂꯧꯕ ꯂꯥꯛꯏꯕ ꯃꯥꯜꯂꯦ ꯆꯪꯂꯛꯏꯕ ꯅꯨꯄꯤ ꯑꯅꯤꯁꯦ꯫" "ꯃꯥꯅꯤꯅꯦ꯫ ꯏꯆꯦꯈꯣꯏ, ꯆꯪꯕꯤꯔꯛꯑꯣ꯫ ꯁꯦ, ꯁꯤꯗ ꯐꯝꯕꯤꯌꯣ꯫ ꯑꯩꯈꯣꯏꯁꯨ ꯏꯆꯦꯈꯣꯏ ꯂꯥꯛꯄ ꯉꯥꯏꯔꯝꯃꯤꯅꯦ꯫" ꯉꯥꯟꯊꯣꯏꯅ, "ꯑꯩꯈꯣꯏꯁꯨ ꯃꯐꯝ ꯑꯇꯩ ꯑꯇꯩꯗꯒꯤ ꯐꯅꯦꯛ ꯈꯔ ꯂꯧꯔꯨꯕ, ꯑꯗꯨꯗ ꯈꯔ ꯊꯦꯡꯈ꯭ꯔꯦ꯫ ꯅꯣꯏꯒꯤ ꯐꯅꯦꯛꯇꯨꯅ ꯀꯌꯥ ꯁꯨꯔꯒꯦ?" "ꯏꯆꯦ, ꯑꯩꯒꯤꯅ ꯐꯅꯦꯛ ꯇꯔꯨꯛ ꯑꯣꯏꯔꯦ꯫ ꯏꯇꯥꯒꯤꯁꯤꯅ 10 ꯑꯣꯏꯔꯦ꯫ 20 ꯁꯨꯍꯟꯕꯤꯔꯝꯂꯗꯤ ꯌꯥꯝ ꯅꯨꯡꯉꯥꯏꯖꯒꯗꯕꯅꯤ꯫ ꯑꯗꯨꯕꯨ ꯐꯔꯦ, ꯑꯁꯣꯝꯗꯒꯤ ꯂꯧꯔꯛꯄꯗꯨꯒꯗꯤ ꯁꯨꯔꯅꯤ꯫ ꯑꯗꯣ ꯃꯊꯪꯗꯗꯤ ꯁꯨꯍꯟꯕꯤꯔꯛꯎꯀꯣ꯫ ꯑꯩꯈꯣꯏꯁꯨ ꯅꯣꯏꯒꯤ ꯁꯦꯟ ꯃꯇꯤꯛ ꯆꯥꯅ ꯄꯤꯖꯒꯦ꯫ ꯅꯣꯏꯁꯨ ꯋꯥꯅ ꯁꯥꯔꯝꯗꯧꯔꯤꯕꯅꯤ, ꯑꯩꯈꯣꯏꯁꯨ ꯈꯪꯉꯦꯕ꯫" "ꯍꯣꯏ ꯏꯆꯦ, ꯁꯨꯍꯟꯖꯒꯦ ꯃꯊꯪꯗꯒꯤ꯫ ꯑꯗꯣ ꯅꯪꯒꯤ ꯅꯇꯥꯒꯤ ꯃꯤꯡꯁꯤꯅ ꯀꯔꯤ ꯀꯧꯒꯦ? ꯃꯥꯒꯁꯨ ꯁꯛ ꯈꯪꯅꯕ ꯐꯩꯅꯦ꯫" "ꯊꯕꯥꯅ ꯏꯆꯦ ꯀꯧꯔꯕꯅꯤꯅ ꯑꯩꯁꯨ ꯏꯆꯦ ꯑꯣꯏꯅ ꯀꯧꯖꯔꯒꯦ꯫ ꯊꯕꯥꯒꯤ ꯃꯇꯥꯅꯦ꯫ ꯑꯩꯒꯤ ꯃꯤꯡꯕꯨꯗꯤ ꯁꯅꯥꯊꯣꯏ ꯀꯧꯖꯩꯌꯦ ꯏꯆꯦ꯫ ꯃꯇꯨꯡꯗꯁꯨ ꯑꯗꯨꯝ ꯁꯥꯖꯔꯛꯀꯦ ꯏꯆꯦꯍꯣꯏꯒꯤ꯫ ꯏꯅꯥꯎꯗꯤ ꯃꯁꯛ ꯌꯥꯝ ꯐꯖꯩ꯫ ꯅꯪꯅ ꯁꯥꯔꯤꯕ ꯐꯅꯦꯛ ꯃꯆꯨꯁꯤꯒ ꯌꯥꯝꯅꯕꯨ ꯆꯥꯟꯅꯩꯌꯦ꯫ ꯍꯪꯒꯥꯝ ꯃꯄꯥꯜꯁꯤꯗ ꯑꯉꯥꯡꯕꯅ ꯀꯣꯠꯄꯒ ꯁꯥꯔꯦ꯫ ꯏꯅꯥꯎꯁꯨ ꯐꯖꯩ, ꯑꯣꯟꯊꯣꯛꯅ ꯆꯥꯟꯅꯈ꯭ꯔꯦ꯫" "ꯏꯆꯦꯅ ꯄꯪꯊꯥ ꯍꯦꯛ ꯊꯥꯒꯠꯄꯤꯔꯦ꯫ ꯑꯗꯨꯏ ꯅꯠꯇꯤꯌꯦ, ꯇꯁꯦꯡꯅ ꯐꯖꯩ꯫ ꯑꯗꯣ ꯅꯣꯏꯒꯤ ꯁꯦꯟ ꯀꯌꯥ ꯄꯤꯔꯝꯃꯣ ꯍꯥꯏꯅꯣ?" "ꯏꯆꯦ, ꯏꯇꯥꯒꯤꯁꯤꯗꯤ ꯂꯨꯄꯥ 5 ꯄꯤꯕꯤꯔꯝꯃꯣ꯫ ꯑꯩꯒꯤꯁꯤꯅ ꯂꯨꯄꯥ 3 ꯄꯤꯕꯤꯔꯝꯃꯣ꯫" "ꯍꯣꯏ, ꯍꯣꯏ, ꯁꯦꯟ ꯑꯃꯨꯛꯇ ꯂꯧꯊꯣꯔꯛꯈꯤꯒꯦ꯫ ꯁꯦ, ꯁꯦ꯫" ꯉꯥꯟꯊꯣꯏ ꯁꯦꯟ ꯑꯗꯨ ꯊꯕꯥꯗ ꯄꯤꯔꯛꯏ꯫ ꯑꯗꯨꯒ, "ꯑꯗꯨꯗꯤ ꯊꯕꯥ, ꯁꯅꯥꯊꯣꯏ, ꯑꯩꯈꯣꯏ ꯑꯃꯨꯛ ꯆꯠꯂꯒꯦꯀꯣ꯫" ꯊꯕꯥꯒ ꯁꯅꯥꯊꯣꯏꯒꯗꯨ ꯄꯨꯟꯅ "ꯍꯣꯏ ꯏꯆꯦ" ꯍꯥꯏꯔꯒ ꯃꯈꯣꯏ ꯑꯅꯤꯁꯨ ꯂꯩꯍꯧꯔꯝꯃꯤ꯫ ꯉꯥꯟꯊꯣꯏꯍꯣꯏꯁꯨ ꯆꯠꯈꯤꯔꯝꯃꯤ꯫ "ꯏꯇꯥ, ꯁꯦ, ꯅꯪꯒꯤ ꯁꯦꯟ꯫ ꯑꯗꯣ ꯈꯨꯟꯒꯤ ꯄꯨꯈ꯭ꯔꯤꯗꯒꯤ ꯏꯁꯤꯡ ꯁꯣꯛꯂꯨꯁꯦ꯫ ꯆꯥꯛꯈꯨꯝꯒꯤ ꯁꯤꯖꯤꯟꯅꯅꯕ ꯏꯁꯤꯡ ꯂꯩꯍꯧꯗꯦꯕ꯫" "ꯑꯩꯁꯨ ꯍꯥꯏꯒꯦ ꯈꯜꯂꯝꯃꯤꯅꯦ, ꯏꯕꯥꯅꯤ ꯁꯣꯛꯂꯨꯁꯦꯅ꯫ ꯏꯇꯣꯝꯇ ꯁꯣꯛꯄ ꯆꯠꯄꯗꯣ ꯇꯜꯂꯦꯅ꯫ ꯑꯗꯨꯗꯤ ꯅꯪꯒꯤꯁꯨ ꯁꯣꯛꯇꯣꯏꯅꯤꯅ ꯏꯕꯥꯅꯤ ꯆꯠꯂꯨꯔꯁꯦ꯫" "ꯍꯣꯏ, ꯑꯗꯨꯗꯤ ꯑꯩ ꯏꯁꯤꯡ ꯄꯨꯜ ꯑꯃꯨꯛꯇ ꯂꯧꯊꯣꯛꯈꯤꯒꯦꯀꯣ꯫" "ꯍꯣꯏ, ꯍꯣꯏ, ꯑꯩ ꯉꯥꯏꯔꯝꯃꯒꯦ꯫" ꯑꯁꯨꯝꯅ ꯊꯕꯥ ꯏꯁꯤꯡ ꯁꯣꯛꯅꯕ ꯄꯨꯜ ꯑꯗꯨ ꯂꯧꯊꯣꯛꯂꯨꯔꯒ ꯁꯅꯥꯊꯣꯏꯒ ꯂꯥꯛꯃꯤꯟꯅꯩ꯫ ꯁꯅꯥꯊꯣꯏꯁꯨ ꯃꯌꯨꯝꯗꯒꯤ ꯏꯁꯤꯡ ꯁꯣꯛꯅꯕ ꯄꯨꯜ ꯑꯗꯨ ꯂꯧꯊꯣꯛꯂꯨꯔꯒ ꯃꯈꯣꯏ ꯑꯅꯤ ꯂꯥꯛꯃꯤꯟꯅꯔꯝꯃꯤ꯫ ꯃꯈꯣꯏꯅ ꯂꯥꯛꯄꯗꯨ ꯁꯣꯝꯗ ꯇꯣꯝꯄꯣꯛ ꯑꯃꯗꯤ ꯑꯍꯦꯟꯕ ꯃꯈꯣꯏ ꯑꯅꯤꯁꯨ ꯋꯥꯔꯤ ꯁꯥꯟꯅ ꯁꯥꯟꯅꯔꯒ ꯂꯥꯛꯂꯝꯃꯤ꯫ ꯁꯅꯥꯊꯣꯏꯒ ꯊꯕꯥꯒ ꯂꯥꯛꯂꯤꯕꯗꯨ ꯎꯕꯗ ꯇꯣꯝꯄꯣꯛꯅ, "ꯏꯇꯥꯎ, ꯇꯨ, ꯑꯥꯗ ꯏꯁꯤꯡ ꯄꯨꯜ ꯄꯥꯏꯔꯒ ꯂꯥꯛꯂꯤꯁꯦ ꯁꯅꯥꯊꯣꯏ ꯅꯠꯇ꯭ꯔꯣ?" "ꯃꯥꯅꯤꯗ꯫" ꯃꯇꯥꯎꯅ ꯍꯥꯏꯔꯛꯂꯤꯕ ꯋꯥꯗꯨꯗ ꯑꯍꯦꯟꯕ ꯌꯦꯡꯂꯛꯏ꯫ ꯃꯥꯅ ꯌꯦꯡꯂꯛꯄꯗꯨꯗ ꯁꯅꯥꯊꯣꯏ ꯑꯃꯗꯤ ꯊꯕꯥ ꯑꯣꯏꯔꯝꯃꯤ꯫ ꯃꯗꯨ ꯎꯕꯗ ꯑꯍꯦꯟꯕ ꯅꯣꯛꯐꯦꯠ ꯇꯧꯔꯛꯏ꯫ ꯑꯗꯨꯒ ꯇꯣꯝꯄꯣꯛꯇ ꯑꯣꯟꯁꯤꯜꯂꯒ, "ꯏꯇꯥꯎ, ꯉꯁꯤꯗꯤ ꯑꯩ ꯁꯅꯥꯊꯣꯏꯁꯦ ꯅꯨꯡꯁꯤ ꯍꯥꯏꯅ ꯐꯣꯡꯗꯣꯛꯂꯒꯦ꯫ ꯃꯍꯥꯛꯅ ꯌꯥꯕ ꯌꯥꯗꯕ ꯃꯗꯨꯅ ꯃꯥꯒꯤ ꯋꯥꯈꯜꯅꯤ꯫ ꯏꯇꯥꯎ, ꯍꯣꯔꯦꯟ ꯍꯥꯏꯒꯦ ꯍꯥꯏꯔꯨꯔꯒ ꯑꯃꯨꯛ ꯈꯨꯄꯥꯛ ꯆꯥꯗꯅꯀꯣ꯫ ꯏꯇꯥꯎ, ꯃꯥꯒꯤ ꯃꯈꯨꯠꯅ ꯊꯥꯕꯗꯤ ꯊꯥꯒꯦ ꯊꯥꯁꯅꯨ꯫ ꯑꯩ ꯀꯔꯤꯁꯨ ꯈꯜꯂꯣꯏ꯫ ꯌꯧꯁꯤꯜꯂꯦ ꯏꯇꯥꯎ꯫ ꯃꯣꯏꯅ ꯃꯃꯥꯡ ꯊꯥꯈꯤꯖꯅꯨ, ꯑꯗꯨꯒ ꯍꯥꯏꯌꯨ꯫" ꯑꯁꯤ ꯍꯥꯏꯔꯒ ꯑꯍꯦꯟꯕ ꯑꯃꯗꯤ ꯇꯣꯝꯄꯣꯛ ꯂꯝꯕꯤꯒꯤ ꯃꯇꯥꯏ ꯑꯃꯗ ꯂꯦꯞꯇꯨꯅ ꯂꯩ꯫ ꯊꯕꯥ ꯑꯃꯗꯤ ꯁꯅꯥꯊꯣꯏ ꯃꯣꯏꯒꯤ ꯆꯠꯐꯝ ꯊꯣꯛꯄ ꯆꯠꯈꯤ꯫ ꯃꯣꯏꯅ ꯃꯃꯥꯡ ꯍꯦꯛ ꯀꯥꯈꯠꯈꯤꯕꯒ ꯑꯍꯦꯟꯕ ꯍꯨꯏꯁꯨ ꯃꯇꯨꯡ ꯏꯟꯅꯩ꯫ ꯃꯣꯏꯅ ꯑꯗꯨꯝꯅ ꯃꯇꯨꯡ ꯏꯟꯅꯔꯛꯄꯗꯨꯗ ꯁꯣꯝꯗ ꯊꯕꯥꯅ ꯈꯪꯂꯗꯨꯅ ꯁꯅꯥꯊꯣꯏ ꯇꯥꯅꯕ ꯇꯞꯅ ꯋꯥ ꯍꯥꯏꯔꯛꯏ꯫ "ꯏꯇꯥ ꯁꯅꯥꯊꯣꯏ, ꯇꯨꯡꯗ ꯅꯨꯄꯥ ꯑꯅꯤꯁꯦ ꯑꯩꯈꯣꯏ ꯇꯥꯟꯅꯔꯛꯏ ꯃꯥꯜꯂꯤ꯫ ꯇꯨꯡꯗ ꯑꯗꯨꯝ ꯏꯟꯅꯔꯛꯑꯦꯕ꯫" "ꯏꯟꯅꯔꯁꯨ ꯑꯩꯈꯣꯏꯒꯤ ꯆꯠꯐꯝ ꯊꯣꯛꯄ ꯆꯠꯂꯒ ꯂꯣꯏꯔꯦ ꯀꯩꯅꯣ, ꯂꯥꯛꯑꯣꯁꯦ꯫" ꯃꯈꯣꯏꯅ ꯑꯗꯨꯝꯅ ꯉꯥꯏꯍꯥꯛ ꯆꯠꯂꯒ ꯈꯨꯟꯒꯤ ꯄꯨꯈ꯭ꯔꯤ ꯑꯗꯨ ꯌꯧꯔꯗꯨꯅ ꯅꯨꯄꯤ ꯑꯅꯤ ꯑꯗꯨ ꯏꯁꯤꯡ ꯁꯣꯛꯄ ꯀꯨꯝꯈꯤꯔꯝꯃꯤ꯫ ꯃꯣꯏꯅ ꯏꯁꯤꯡ ꯁꯣꯛꯂꯒ ꯀꯥꯔꯛꯄꯗꯨ ꯅꯨꯄꯥ ꯑꯅꯤꯗꯨ ꯂꯦꯞꯇꯨꯅ ꯂꯩꯔꯝꯃꯤ꯫ ꯃꯇꯧ ꯑꯗꯨꯗ ꯁꯅꯥꯊꯣꯏꯅ, "ꯉꯁꯥꯏꯗꯒꯤ ꯑꯩꯈꯣꯏꯒꯤ ꯏꯇꯨꯡ ꯀꯣꯏꯏꯟ ꯏꯟꯅꯔꯒ ꯂꯩꯕꯤꯔꯤꯕꯁꯤꯕꯨ ꯀꯔꯤ ꯍꯥꯏꯅꯤꯡꯒꯦ?" ꯁꯅꯥꯊꯣꯏꯒꯤ ꯋꯥ ꯑꯗꯨꯗ ꯑꯍꯦꯟꯕ ꯁꯅꯥꯊꯣꯏꯗ ꯌꯦꯡꯂꯛꯂꯒ ꯇꯞꯅ ꯋꯥ ꯍꯥꯏꯔꯛꯏ꯫ "ꯁꯅꯥꯊꯣꯏ꯫" ꯅꯨꯄꯥꯗꯨꯅ ꯑꯗꯨꯝꯅ ꯃꯥꯒꯤ ꯃꯤꯡ ꯈꯪꯅ ꯀꯧꯔꯛꯄꯗꯨꯗ ꯁꯅꯥꯊꯣꯏ ꯑꯍꯦꯟꯕꯗꯨꯗ ꯌꯦꯡꯂꯛꯏ, ꯑꯗꯨꯒ, "ꯁꯣꯝꯗꯤ ꯑꯩꯒꯤ ꯃꯤꯡ ꯀꯃꯥꯏꯅ ꯈꯪꯂꯤꯕ? ꯁꯣꯝꯕꯨ ꯀꯅꯥꯅꯣ?" "ꯑꯩ ꯅꯣꯏꯒꯤ ꯂꯩꯀꯥꯏ ꯊꯪꯅꯕꯒꯤ ꯇꯥ ꯑꯍꯦꯟꯕꯅꯤ꯫" "ꯑꯣ, ꯌꯦꯟ ꯉꯥꯅꯨ ꯃꯌꯥꯝ ꯂꯣꯏ ꯍꯥꯏꯕꯗꯣ?" "ꯍꯣꯏ, ꯃꯥꯅꯤ꯫" "ꯑꯗꯨꯗꯤ ꯑꯩꯈꯣꯏꯗ ꯀꯔꯤ ꯍꯥꯏꯅꯤꯡꯒꯦ? ꯉꯁꯥꯏꯗꯒꯤꯁꯨ ꯏꯟꯅꯔꯒ ꯂꯥꯛꯄꯤꯔꯦ꯫ ꯋꯥꯐꯝ ꯑꯃ ꯍꯥꯏꯅꯤꯡꯕ ꯃꯥꯜꯂꯦ꯫" "ꯁꯅꯥꯊꯣꯏ, ꯑꯩꯁꯦ꯫" "ꯀꯩꯅꯣ ꯇꯥ ꯑꯍꯦꯟꯕ, ꯑꯥ, ꯑꯥ, ꯑꯥ ꯀꯥꯏꯅ ꯇꯧꯔꯒ ꯂꯩꯗꯨꯕꯣ? ꯑꯗꯨꯝ ꯍꯥꯏꯕꯤꯌꯣ꯫" "ꯁꯅꯥꯊꯣꯏ, ꯑꯩ ꯅꯪꯕꯨ ꯅꯨꯡꯁꯤ꯫ ꯅꯪ ꯑꯩꯒꯤ ꯅꯨꯡꯁꯤꯕꯁꯦ ꯑꯃꯨꯛꯇ ꯌꯥꯕꯤꯌꯨꯕ꯫" ꯑꯍꯦꯟꯕꯒꯤ ꯋꯥꯗꯨꯗ ꯁꯅꯥꯊꯣꯏ ꯑꯃꯗꯤ ꯊꯕꯥ ꯏꯉꯛ ꯉꯛꯅ ꯑꯍꯦꯟꯕꯗ ꯌꯦꯡꯂꯛꯏ꯫ ꯑꯍꯦꯟꯕ ꯃꯈꯥ ꯇꯥꯅ, "ꯑꯩ ꯅꯪꯕꯨ ꯎꯔꯨꯕꯗꯒꯤ ꯅꯨꯡꯁꯤꯕ ꯐꯥꯎꯔꯨꯔꯦ꯫ ꯁꯅꯥꯊꯣꯏ, ꯅꯪ ꯑꯩꯒꯤ ꯅꯨꯡꯁꯤꯕꯁꯦ ꯑꯃꯨꯛꯇ ꯌꯥꯕꯤꯌꯨꯕ꯫" "ꯇꯥ ꯑꯍꯦꯟꯕ, ꯇꯥ ꯑꯍꯦꯟꯕ, ꯇꯥ ꯑꯍꯦꯟꯕꯅ ꯍꯥꯏꯕꯤꯔꯤꯕ ꯋꯥꯐꯝ ꯑꯗꯣ ꯌꯥꯝꯅ ꯐꯩ꯫ ꯑꯗꯨꯕꯨ ꯇꯥ ꯑꯍꯦꯟꯕ, ꯑꯩ ꯈꯨꯗꯛꯇ ꯄꯥꯎꯈꯨꯝ ꯄꯤꯕꯗꯤ ꯉꯝꯖꯔꯣꯏ꯫" "ꯁꯅꯥꯊꯣꯏ, ꯅꯪꯅꯕꯨ ꯌꯥꯕꯤꯔꯕꯗꯤ ꯅꯪꯅ ꯉꯥꯏꯌꯨ ꯍꯥꯏꯕ ꯃꯇꯝꯗꯨ ꯐꯥꯎ ꯑꯩ ꯉꯥꯏꯖꯒꯦ꯫ ꯑꯩꯅ ꯅꯨꯡꯁꯤ ꯍꯥꯏꯅ ꯍꯥꯏꯕꯗ ꯅꯍꯥꯛꯅ ꯌꯥꯒꯅꯤ ꯍꯥꯏꯔꯕꯗꯤ ꯑꯩ ꯉꯥꯏꯒꯦ꯫" "ꯇꯥ ꯑꯍꯦꯟꯕ, ꯑꯩꯁꯨ ꯉꯁꯤ ꯑꯍꯤꯡ ꯑꯁꯤꯃ ꯈꯟꯖꯈꯤꯒꯦ꯫ ꯍꯌꯦꯡ ꯅꯨꯡꯊꯤꯜ ꯃꯐꯝ ꯑꯁꯤꯗ ꯂꯥꯛꯄꯤꯌꯨ꯫ ꯑꯩ ꯄꯥꯎꯈꯨꯝ ꯄꯤꯖꯒꯦ꯫" "ꯁꯅꯥꯊꯣꯏ, ꯅꯪꯅ ꯍꯥꯏꯕꯗꯣ ꯑꯩ ꯌꯥꯔꯒꯦ꯫ ꯑꯩ ꯉꯁꯤꯒꯤ ꯑꯍꯤꯡꯁꯦ ꯋꯥꯅ ꯉꯥꯏꯖꯔꯨꯔꯒꯦ꯫ ꯍꯌꯦꯡ ꯃꯐꯝ ꯑꯁꯤꯗ ꯂꯥꯛꯄꯒꯤ, ꯌꯧꯔꯛꯄꯒꯤ ꯃꯇꯝ ꯑꯗꯣ ꯋꯥꯅ ꯉꯥꯏꯖꯔꯨꯒꯦ꯫ ꯅꯍꯥꯛꯅ ꯅꯨꯡꯉꯥꯏꯕ ꯑꯃꯨꯛꯀ, ꯅꯍꯥꯛꯅ ꯅꯨꯡꯉꯥꯏꯕ, ꯑꯩꯅ ꯇꯥꯖꯅꯤꯡꯕ ꯄꯥꯎꯈꯨꯝ ꯑꯗꯨꯕꯨ ꯄꯤꯕꯤꯔꯛꯎꯀꯣ꯫" "ꯍꯌꯦꯡ ꯑꯣꯏꯅ ꯈꯪꯂꯣ꯫ ꯇꯍꯥ ꯇꯍꯥ ꯍꯥꯏꯗꯣꯛꯈꯤꯕ ꯋꯥꯗꯤ ꯃꯃꯜ ꯀꯔꯤꯁꯨ ꯂꯩꯔꯣꯏꯌꯦ꯫" "ꯁꯅꯥꯊꯣꯏ, ꯑꯩ ꯅꯪꯅꯕꯨ ꯌꯥꯕꯤꯔꯛꯀꯅꯤ ꯍꯥꯏꯔꯕꯗꯤ ꯑꯩ ꯅꯪꯅ ꯍꯥꯏꯕꯗꯣ ꯑꯗꯨꯃꯛ ꯌꯥꯖꯒꯦ꯫" "ꯑꯗꯨꯗꯤ ꯑꯩꯈꯣꯏ ꯆꯠꯆꯔꯒꯦ꯫ ꯍꯌꯦꯡ ꯃꯐꯝ ꯑꯁꯤꯗ ꯂꯥꯛꯄꯤꯔꯣ꯫ ꯏꯇꯥ ꯊꯕꯥ, ꯆꯠꯂꯁꯤ꯫" ꯑꯁꯨꯝꯅ ꯁꯅꯥꯊꯣꯏ ꯑꯃꯗꯤ ꯊꯕꯥ ꯃꯈꯣꯏ ꯑꯅꯤ ꯆꯠꯈꯤꯔꯝꯃꯤ꯫ ꯂꯝꯕꯤꯗ ꯊꯕꯥꯅ ꯁꯅꯥꯊꯣꯏꯗ, "ꯅꯨꯄꯤꯁꯦ ꯁꯦꯟ ꯄꯥꯏꯕ ꯅꯨꯄꯥꯅꯒ ꯄꯥꯝꯖꯩꯀꯣ, ꯅꯨꯡꯁꯤꯕꯤꯀꯣ꯫ ꯍꯌꯦꯡ ꯉꯥꯏꯗ꯭ꯔꯁꯨ ꯍꯧꯖꯤꯛ ꯍꯦꯛꯇ ꯌꯥꯔꯦꯅ ꯈꯨꯝꯃꯨ ꯌꯥꯗ꯭ꯔꯣ? ꯑꯩ ꯑꯣꯏꯔꯗꯤ, 'ꯍꯣꯏ ꯇꯥ ꯍꯦꯟꯕ, ꯑꯩ ꯌꯥꯔꯦ,' ꯁꯨꯃꯥꯏꯅ ꯍꯥꯏꯔꯝꯒꯗꯕꯅꯤ꯫ ꯏꯇꯥ ꯊꯕꯥ, ꯅꯨꯄꯥꯅ ꯅꯨꯡꯁꯤ ꯄꯥꯝꯃꯤ ꯍꯥꯏꯔꯒ ꯈꯨꯗꯛꯇ ꯌꯥꯔꯦ ꯍꯥꯏꯔꯨꯔꯗꯤ ꯑꯩꯁꯦ ꯃꯃꯜ ꯂꯩꯇꯕ ꯑꯣꯏꯅ ꯇꯥꯔꯣꯏꯗ꯭ꯔꯣ? ꯑꯗꯨꯅꯅꯦ꯫" "ꯀꯣꯛ ꯍꯥꯏ ꯌꯥꯕꯗꯨꯕꯨ, ꯍꯌꯦꯡꯁꯨ ꯑꯗꯨꯝ ꯍꯥꯏꯅꯤ, ꯍꯧꯖꯤꯛꯁꯨ ꯍꯥꯏꯅꯤ, ꯆꯞ ꯃꯥꯟꯅꯩ꯫ ꯑꯃꯨꯛ ꯉꯥꯏꯍꯜꯂꯤꯕꯅꯤꯅꯦ ꯅꯪꯒꯤꯁꯦ꯫ ꯌꯥꯏ, ꯌꯥꯏ꯫" ꯁꯣꯝꯗ ꯅꯨꯄꯥ ꯑꯅꯤꯗꯨ ꯂꯦꯞꯇꯨꯅ ꯃꯈꯣꯏꯅ ꯆꯠꯈ꯭ꯔꯤꯕꯗꯣ ꯌꯦꯡꯗꯨꯅ ꯂꯩꯍꯧꯏ꯫ ꯇꯣꯝꯄꯣꯛꯅ ꯑꯍꯦꯟꯕꯗ, "ꯏꯇꯥ, ꯍꯌꯦꯡ ꯃꯐꯝ ꯑꯁꯤꯗ ꯂꯥꯛꯑꯣ ꯍꯥꯏꯁꯦ ꯌꯥꯕꯒꯤ ꯃꯍꯨꯠꯇ ꯊꯤꯅ ꯉꯥꯡꯕꯒꯤ ꯑꯣꯏꯔꯝꯗꯅꯀꯣ꯫" "ꯑꯣꯏꯔꯣꯏꯗ, ꯑꯩ ꯈꯪꯉꯤ ꯏꯇꯥꯎ꯫ ꯍꯥꯏꯅꯤꯡꯕ ꯋꯥꯐꯝ ꯑꯗꯨꯗꯤ ꯑꯩꯅ ꯍꯥꯏꯍꯧꯔꯦ꯫ ꯄꯥꯎꯈꯨꯝꯗꯨꯗꯤ ꯍꯌꯦꯡ ꯉꯥꯏꯕ ꯍꯥꯏꯕꯗꯨꯅꯤ꯫" "ꯍꯣꯏ, ꯍꯣꯏ, ꯉꯥꯏꯕꯤꯔꯣ, ꯉꯥꯏꯕꯤꯔꯣ꯫ ꯌꯥꯝ ꯋꯥꯅ ꯉꯥꯏꯕꯤꯔꯣ꯫ ꯑꯗꯣ ꯆꯠꯂꯁꯤ ꯂꯥꯛꯑꯣ, ꯊꯦꯡꯈ꯭ꯔꯅꯤꯌꯦ꯫ ꯑꯩ ꯌꯦꯟ ꯉꯥꯅꯨꯒꯤ ꯃꯆꯤꯟꯖꯥꯛ ꯄꯤꯖꯕ ꯊꯦꯡꯈ꯭ꯔꯅꯦꯕ꯫" "ꯍꯣꯏ ꯏꯇꯥꯎ, ꯆꯠꯂꯁꯤ ꯂꯥꯛꯑꯣ꯫" ꯑꯁꯨꯝꯅ ꯃꯈꯣꯏ ꯑꯅꯤꯁꯨ ꯃꯌꯨꯝꯗ ꯍꯟꯈꯤꯔꯝꯃꯤ꯫ ꯃꯇꯝꯁꯨ ꯑꯁꯨꯝ ꯍꯧꯈꯤꯕꯅ ꯅꯨꯃꯤꯠ ꯑꯗꯨꯁꯨ ꯍꯧꯈꯤꯔꯝꯃꯤ꯫ ꯑꯍꯦꯟꯕ ꯁꯅꯥꯊꯣꯏꯅ ꯍꯥꯏꯕꯒꯤ ꯃꯇꯨꯡ ꯏꯟꯅ ꯇꯣꯝꯄꯣꯛꯀ ꯃꯥꯒ ꯂꯥꯛꯃꯤꯟꯅꯔꯝꯃꯤ꯫ ꯁꯅꯥꯊꯣꯏꯁꯨ ꯊꯕꯥꯒ ꯂꯥꯛꯃꯤꯟꯅꯔꯒ ꯈꯨꯟꯒꯤ ꯂꯝꯄꯥꯛ ꯑꯗꯨꯗ ꯐꯝꯂꯒ ꯋꯥꯔꯤ ꯀꯌꯥ ꯁꯥꯟꯅꯔꯝꯃꯤ꯫ ꯁꯅꯥꯊꯣꯏ ꯑꯍꯦꯟꯕꯒꯤ ꯅꯨꯡꯁꯤꯕꯗꯨ ꯌꯥꯔꯦ ꯍꯥꯏꯅ ꯍꯥꯏꯔꯝꯃꯤ꯫ ꯁꯅꯥꯊꯣꯏꯅ ꯑꯗꯨꯝꯅ ꯌꯥꯕꯤꯔꯛꯄꯗꯨꯗ ꯑꯍꯦꯟꯕ ꯌꯥꯝꯅ ꯍꯔꯥꯎꯏ꯫ ꯑꯁꯨꯝꯅ ꯅꯨꯃꯤꯠ ꯑꯗꯨꯗꯒꯤ ꯃꯈꯣꯏ ꯑꯅꯤ ꯅꯨꯡꯁꯤꯅꯕ ꯍꯥꯏꯕꯗꯨ ꯑꯣꯏꯔꯝꯃꯤ꯫ ꯃꯇꯝꯁꯨ ꯑꯁꯨꯝ ꯍꯧꯈꯤꯕꯅ ꯅꯨꯃꯤꯠ ꯈꯔ ꯍꯧꯈꯤꯔꯝꯃꯤ꯫ ꯃꯦꯝꯆꯥꯅ, "ꯏꯆꯦ, ꯅꯪꯒꯤ ꯉꯥꯁꯤꯕꯨ ꯀꯦꯖꯤꯗ ꯀꯌꯥꯅꯣ?" ꯂꯩꯔꯥꯡꯅ, "ꯃꯦꯝꯆꯥ, ꯁꯤꯗꯤ ꯀꯦꯖꯤꯗ ꯂꯨꯄꯥ 5 ꯄꯤꯅꯦ, ꯇꯥꯡꯕꯅꯦ꯫ ꯆꯥꯎꯕꯁꯨ ꯆꯥꯎꯕꯅꯤ꯫ ꯑꯁꯨꯛ ꯆꯥꯎꯕꯁꯦ ꯅꯣꯏ ꯏꯃꯨꯡꯗꯕꯨ ꯀꯅꯥꯅ ꯆꯥꯗꯣꯏꯅꯣꯅꯦ?" "ꯏꯆꯦ, ꯏꯆꯥꯅꯨꯄꯤꯗꯣ ꯅꯍꯥꯟ ꯃꯈꯩ ꯅꯥꯔꯨꯗꯅ ꯂꯩꯔꯦ꯫ ꯉꯔꯥꯡꯗꯒꯤ ꯃꯁꯥ ꯑꯗꯣ ꯈꯔ ꯐꯔꯤ꯫ ꯑꯩꯅ ꯀꯔꯤ ꯆꯥꯅꯤꯡꯒꯦ ꯍꯥꯏꯕꯗ, ꯉꯥ ꯊꯣꯡꯕ ꯆꯥꯅꯤꯡꯉꯤ ꯏꯃꯥ ꯍꯥꯏꯕꯗꯨꯗꯅꯦ, ꯏꯆꯥꯒꯤ ꯉꯥ ꯂꯩꯒꯦꯅ ꯇꯧꯕꯅꯤꯗ꯫ ꯏꯆꯦ, ꯉꯥꯕꯨ ꯀꯩꯅꯣ, ꯈꯔ ꯊꯣꯡꯂꯒ ꯑꯇꯩꯗꯨꯅ ꯌꯥꯏꯊꯣꯛꯂꯒ ꯊꯝꯕ ꯍꯥꯏꯗꯨꯅꯤ꯫" "ꯃꯦꯝꯆꯥ, ꯅꯪꯅ ꯅꯆꯥꯅꯨꯄꯤ ꯅꯨꯡꯁꯤꯕꯁꯤꯗꯤ ꯈꯨꯜ ꯂꯩꯀꯥꯏꯁꯤꯗ ꯍꯥꯏꯅꯔꯦꯀꯣ꯫" ꯂꯩꯔꯥꯡꯒꯤ ꯋꯥ ꯑꯗꯨꯗ ꯃꯦꯝꯆꯥ ꯅꯣꯛꯆꯩ꯫ "ꯏꯆꯦ, ꯏꯆꯥꯕꯨ ꯅꯨꯡꯁꯤꯗ꯭ꯔꯕꯗꯤ ꯀꯩꯅꯣ? ꯁꯪꯁꯥꯔ ꯑꯁꯤꯗ ꯃꯃꯥꯅ ꯃꯆꯥ ꯅꯨꯡꯁꯤꯗ꯭ꯔꯕ ꯅꯨꯄꯤ ꯑꯗꯨꯗꯤꯅꯦ, ꯃꯤ ꯑꯣꯏꯔꯝꯂꯔꯣꯏꯗ꯫ ꯑꯩꯗꯤ ꯏꯆꯥ ꯁꯅꯥꯊꯣꯏꯁꯦ ꯑꯣꯟꯊꯣꯛꯅ ꯅꯨꯡꯁꯤꯈ꯭ꯔꯦ꯫" "ꯑꯗꯨꯅꯤ, ꯑꯗꯨꯅꯤ, ꯅꯨꯡꯁꯤꯒꯗꯕꯅꯤ꯫ ꯑꯄꯣꯛꯄ ꯄꯣꯛꯇꯕ ꯂꯩꯇꯅ ꯅꯨꯡꯁꯤꯒꯗꯕꯅꯤ꯫ ꯃꯗꯨꯅꯦ ꯑꯁꯦꯡꯕ ꯃꯃꯥ ꯍꯥꯏꯕꯗꯣ, ꯃꯦꯝꯆꯥ꯫" "ꯍꯣꯏ, ꯏꯆꯦ꯫ ꯑꯗꯣ ꯏꯆꯦꯒꯤ ꯉꯥꯁꯤꯕꯨ ꯀꯦꯖꯤ ꯀꯌꯥ ꯇꯥꯔꯒꯦ ꯍꯥꯏꯕꯗꯣ ꯑꯃꯨꯛꯇ ꯌꯦꯡꯕꯤꯌꯨꯕ꯫" "ꯍꯣꯏ, ꯍꯣꯏ, ꯍꯣꯏ꯫ ꯅꯪꯒꯤꯁꯦ ꯀꯦꯖꯤ 4 ꯇꯥꯔꯦꯅꯦ꯫" "ꯑꯣ, ꯑꯗꯨꯗꯤ ꯁꯦ ꯏꯆꯦ, ꯀꯦꯖꯤ 4ꯒꯤ ꯁꯦꯟꯗꯣ꯫" "ꯍꯣꯏ, ꯍꯣꯏ꯫ ꯑꯗꯨꯗꯤ ꯏꯆꯦ, ꯅꯅꯥꯎ ꯑꯃꯨꯛ ꯆꯠꯂꯒꯦ꯫ ꯄꯣꯠꯁꯤꯠ ꯐꯔꯣꯀꯣ꯫" "ꯐꯔꯒꯦ, ꯐꯔꯒꯦ꯫ ꯏꯅꯥꯎꯁꯨ ꯉꯥꯗꯣ ꯍꯥꯎꯅ ꯊꯣꯡꯂꯒ ꯅꯃꯥ ꯃꯆꯥ ꯄꯨꯟꯅ ꯆꯥꯃꯤꯟꯅꯔꯨꯔꯣꯀꯣ꯫" "ꯍꯣꯏ, ꯍꯣꯏ, ꯏꯆꯦ꯫" ꯑꯁꯤ ꯍꯥꯏꯔꯝꯂꯒ ꯃꯦꯝꯆꯥ ꯃꯌꯨꯝꯗ ꯍꯜꯂꯛꯏ꯫ ꯃꯥꯅ ꯃꯌꯨꯝ ꯆꯪꯂꯛꯄꯗ ꯃꯥꯡꯒꯣꯟꯗ ꯈꯝꯕ ꯐꯝꯗꯨꯅ ꯂꯩꯔꯝꯃꯤ꯫ ꯃꯥꯒꯤ ꯅꯨꯄꯤꯅ ꯉꯥ ꯌꯥꯜꯂꯒ ꯄꯨꯔꯛꯄꯗꯨꯗ ꯉꯛꯅ, "ꯑꯦ, ꯃꯃꯥ, ꯑꯗꯨꯛ ꯆꯥꯎꯕ ꯉꯥꯗꯨꯗꯤ ꯅꯪꯗꯤ ꯀꯗꯥꯏꯗꯒꯤ?" "ꯀꯩꯅꯣꯗ ꯃꯣꯏ ꯄꯥꯕꯨꯡ, ꯀꯩꯊꯦꯜꯗꯒꯤ ꯂꯩꯔꯒ ꯄꯨꯔꯛꯇ꯭ꯔꯗꯤ ꯑꯩꯕꯨ ꯀꯗꯥꯏꯗꯒꯤ ꯄꯨꯔꯛꯇꯣꯏꯅꯣ?" "ꯑꯣꯟꯊꯣꯛꯅ ꯆꯥꯎꯔꯦ ꯍꯥꯏ ꯋꯥꯅꯤ, ꯁꯦꯟꯗꯤ ꯑꯗꯨꯝ ꯈꯪꯅ ꯂꯧꯔꯝꯃꯅꯤ꯫" "ꯂꯧꯍꯧꯔꯁꯨ ꯏꯆꯥꯅ ꯆꯥꯅꯤꯡꯉꯤ ꯍꯥꯏꯔꯕꯅꯤꯅ ꯂꯩꯔꯛꯂꯤꯕꯅꯤ ꯀꯩꯅꯣ, ꯅꯥꯕ ꯐꯔꯛꯄꯒꯤ ꯄꯤꯖꯒꯦꯅ꯫ ꯑꯁꯨꯃꯥꯏꯅ ꯅꯥꯔꯨꯔꯒ ꯐꯔꯛꯄꯁꯦ ꯌꯥꯝꯅ ꯆꯥꯅꯤꯡꯕꯅꯤ, ꯑꯗꯨꯅ ꯏꯆꯥꯅ ꯆꯥꯅꯕꯅ ꯂꯩꯔꯛꯂꯤꯕ꯫" "ꯐꯩ, ꯐꯩ, ꯄꯤꯖꯧ, ꯄꯤꯖꯧ꯫ ꯁꯅꯥꯊꯣꯏ, ꯏꯄꯥꯒꯤ ꯁꯅꯥꯊꯣꯏ!" "ꯄꯥꯕꯨꯡ, ꯀꯔꯤ ꯍꯥꯏꯒꯦ? ꯑꯩ ꯀꯥꯗ ꯂꯩꯌꯦ꯫" "ꯅꯪꯕꯨ ꯊꯣꯔꯛꯎꯅꯦ꯫ ꯅꯪꯒꯤꯅꯦꯅ ꯅꯃꯥꯅ ꯂꯩꯔꯛꯂꯤꯕ ꯉꯥꯁꯤ ꯏꯆꯥꯒ ꯆꯥꯎꯕ ꯃꯥꯟꯅꯔꯦꯅꯦ꯫" ꯃꯄꯥꯅ ꯀꯧꯔꯤꯕ ꯑꯗꯨ ꯁꯅꯥꯊꯣꯏ ꯃꯄꯥꯟꯗ ꯊꯣꯔꯛꯏ꯫ "ꯀꯔꯥꯏꯅꯣ? ꯑꯌꯥ, ꯏꯃꯥ, ꯌꯥꯝ ꯆꯥꯎꯋꯦ ꯉꯥꯁꯦ꯫ ꯀꯥꯏꯗꯒꯤꯅꯣ ꯁꯤꯕꯣ?" "ꯏꯆꯥꯅ ꯉꯥ ꯊꯣꯡꯕ ꯆꯥꯅꯤꯡꯉꯤ ꯍꯥꯏꯕꯗꯣ, ꯑꯗꯨꯒꯤ ꯏꯃꯥꯅ ꯀꯩꯊꯦꯜ ꯆꯠꯂꯒ ꯂꯩꯔꯨꯔꯤꯕꯅꯦ꯫ ꯏꯆꯥꯕꯨꯅꯦ, ꯊꯣꯡꯂꯒ ꯏꯃꯥꯅ ꯄꯤꯖꯒꯦꯅ꯫" "ꯍꯥꯎꯔꯅꯤꯍꯦ ꯁꯤꯗꯤ꯫ ꯏꯃꯥ, ꯆꯥꯛ ꯊꯣꯡꯉꯨꯔꯁꯦ꯫ ꯄꯥꯕꯨꯡ, ꯉꯥꯁꯦ ꯁꯦꯝꯕꯤꯌꯨꯔꯣ?" "ꯏꯆꯥꯗꯤ ꯄꯣꯊꯥꯖꯔꯨꯔꯣ, ꯏꯃꯥ ꯊꯣꯡꯂꯛꯑꯒꯦ꯫ ꯅꯪ ꯄꯥꯕꯨꯡꯅ ꯉꯥꯁꯦ ꯁꯦꯝꯖꯔꯛꯂꯁꯅꯤ, ꯏꯆꯥꯗꯤ ꯌꯥꯎꯔꯛꯂꯅꯨ꯫" "ꯌꯥꯎꯔꯅꯨ, ꯌꯥꯎꯔꯅꯨ ꯏꯆꯥꯗꯤ꯫ ꯅꯃꯥꯅꯅꯦ ꯅꯪ ꯊꯕꯛ ꯁꯨꯕ ꯌꯥꯝ ꯁꯥꯎꯕꯅꯤ꯫ ꯏꯆꯥꯅꯒ ꯐꯅꯦꯛ ꯁꯥꯔꯤꯁꯦ ꯅꯪꯒꯤ ꯅꯃꯥꯅ ꯑꯩꯉꯣꯟꯗ ꯑꯣꯏꯅ ꯉꯥꯡꯉꯤꯅꯦ꯫ ꯅꯆꯥꯅꯨꯄꯤ ꯑꯁꯤꯅ ꯐꯤ ꯁꯥꯔꯤꯕꯁꯦ ꯈꯔ ꯉꯥꯡꯉꯨ, ꯐꯤ ꯁꯥꯍꯟꯒꯅꯨ, ꯊꯕꯛ ꯁꯨꯗꯅ ꯑꯗꯨꯝ ꯂꯩꯖꯁꯅꯤ꯫ ꯑꯩꯅ ꯍꯥꯏꯕꯗꯤ ꯌꯥꯅꯤ, ꯏꯃꯥꯗ ꯌꯥꯏ꯫ ꯍꯌꯦꯡ ꯏꯆꯥꯒꯤ ꯂꯨꯍꯣꯡꯕꯗ ꯀꯔꯤꯅꯣ? ꯑꯩꯅ ꯍꯥꯏꯕꯗꯤ ꯌꯥꯅꯤ ꯀꯥꯏ ꯅꯃꯥꯅ ꯍꯥꯏꯔꯤꯕꯅꯤꯅꯦ꯫ ꯍꯌꯦꯡ ꯏꯆꯥꯒꯤ ꯂꯨꯍꯣꯡꯕꯗ ꯃꯃꯥ ꯑꯩꯅ ꯀꯔꯤꯁꯨ ꯋꯥꯠꯇꯅ ꯄꯤꯅꯤ ꯀꯥꯏꯅ ꯍꯥꯏꯔꯤꯕꯅꯤꯅꯦ ꯍꯩ꯫ ꯍꯟꯗꯛ ꯏꯆꯥꯅ ꯅꯥꯔꯒ ꯂꯩꯕꯗ ꯐꯅꯦꯛ ꯁꯥꯗꯕꯁꯦ ꯅꯪꯒꯤ ꯅꯃꯥꯗꯤ ꯅꯣꯛꯂꯤꯕꯅꯤ꯫ ꯏꯆꯥꯅ ꯅꯥꯕꯒꯤ ꯈꯜꯂꯒꯗꯤ ꯅꯨꯡꯉꯥꯏꯖꯗꯦ꯫ ꯅꯃꯥꯒꯤ ꯅꯨꯡꯁꯤꯕꯗꯤ ꯏꯆꯥꯗ ꯂꯣꯏꯅ ꯄꯤꯈ꯭ꯔꯦ꯫ ꯃꯄꯥ ꯑꯩꯉꯣꯟꯗꯗꯤ ꯃꯆꯦꯠ ꯑꯃꯠꯇ ꯄꯤꯗ꯭ꯔꯦ꯫ ꯇꯟꯖꯗ꯭ꯔꯥ ꯑꯉꯥꯡ ꯃꯃꯥꯡꯁꯤꯗ? ꯃꯣꯏ ꯄꯥꯕꯨꯡꯒꯤ ꯀꯥꯔꯟꯗꯣ ꯇꯧꯕꯤꯔꯛꯂꯅꯨ ꯀꯩꯗꯧꯒꯦ? ꯏꯀꯥꯏꯖꯗ꯭ꯔꯣ? ꯅꯆꯥꯅꯨꯄꯤꯒꯤ ꯃꯃꯥꯡꯁꯤꯗ ꯑꯩꯗ ꯆꯪꯖꯍꯧꯔꯒꯦ꯫ ꯁꯅꯥꯊꯣꯏ, ꯆꯪꯉꯣ, ꯆꯪꯉꯣ꯫ ꯅꯪꯒꯤ ꯀꯥꯗ ꯄꯣꯊꯥꯖꯔꯨꯔꯣ꯫ ꯏꯃꯥ ꯆꯥꯛ ꯏꯁꯤꯡ ꯂꯣꯏꯔꯒ ꯏꯆꯥ ꯀꯧꯔꯛꯂꯒꯦ꯫ ꯁꯅꯥꯊꯣꯏ ꯃꯃꯥꯒꯤ ꯃꯥꯕꯨ ꯅꯨꯡꯁꯤꯕꯒꯤ ꯃꯑꯣꯡ ꯑꯗꯨꯗ ꯃꯄꯤ ꯏꯔꯥ ꯆꯦꯟꯗꯨꯅ ꯏꯃꯨꯡꯗ ꯆꯪꯈ꯭ꯔꯤꯕ ꯃꯃꯥꯗ ꯌꯦꯡꯗꯨꯅ ꯂꯩ꯫ ꯁꯅꯥꯊꯣꯏ ꯇꯞꯅ ꯍꯥꯏꯔꯛꯏ, ꯃꯃꯥꯒꯤ ꯄꯥꯎꯈꯨꯝ ꯄꯤꯔꯛꯏ꯫ ꯍꯣꯏ, ꯏꯃꯥ꯫ ꯏꯄꯥꯒꯤ ꯁꯅꯥꯊꯣꯏ, ꯅꯃꯥꯁꯦ ꯏꯀꯥꯏꯔ ꯃꯥꯜꯂꯦ ꯍꯩ, ꯆꯪꯈ꯭ꯔꯦ꯫ ꯄꯥꯕꯨꯡꯁꯨ ꯍꯦꯛꯇ ꯉꯥꯡꯅꯤꯡ ꯉꯥꯡꯅꯤꯡꯕ ꯉꯥꯡꯉꯤ꯫ ꯑꯩ ꯆꯪꯉꯦ, ꯄꯥꯕꯨꯡ꯫ ꯄꯥꯕꯨꯡꯁꯨ ꯉꯥꯗꯣ ꯈꯔ ꯊꯨꯅ ꯁꯦꯝꯕꯤꯌꯨꯔꯣ꯫ ꯑꯩ ꯆꯥꯛ ꯂꯥꯝꯂꯕꯅꯤꯀꯣ꯫ ꯍꯣꯏ, ꯍꯣꯏ, ꯁꯦꯝꯂꯒꯦ, ꯁꯦꯝꯂꯒꯦ꯫ ꯑꯁꯨꯝꯅ ꯈꯝꯕꯁꯨ ꯃꯅꯤꯡꯂꯣꯝꯗ ꯉꯥ ꯁꯦꯝꯕꯒꯤ ꯆꯠꯈꯤꯔꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯅꯣꯡꯃ ꯑꯍꯦꯟꯕ ꯑꯃꯗꯤ ꯁꯅꯥꯊꯣꯏ ꯃꯈꯣꯏ ꯑꯅꯤ ꯆꯤꯡꯌꯥ ꯑꯃꯗ ꯎ ꯄꯔꯦꯡ ꯍꯧꯔꯤꯕ ꯑꯗꯨꯒꯤ ꯃꯅꯥꯛꯇ ꯐꯝꯗꯨꯅ ꯋꯥꯔꯤ ꯁꯥꯟꯅꯔꯝꯃꯤ꯫ ꯁꯅꯥꯊꯣꯏ, ꯑꯩ ꯉꯁꯤꯗꯤ ꯅꯐꯝꯗ ꯋꯥ ꯑꯃꯇ ꯍꯥꯏꯒꯦ꯫ ꯅꯪ ꯌꯥꯕꯤꯌꯨꯀꯣ꯫ ꯀꯔꯤ ꯋꯥꯅꯣ ꯇꯥ ꯑꯍꯦꯟꯕ? ꯍꯥꯏꯌꯣ꯫ ꯍꯧꯖꯤꯛꯇꯤ ꯑꯩꯁꯨ ꯁꯨꯕ ꯅꯣꯝꯕ ꯂꯦꯞꯇꯕꯅ ꯏꯁꯥꯅ ꯇꯥꯟꯁꯤꯟꯖꯕ ꯁꯦꯟꯁꯤꯡꯅ ꯏꯔꯜ ꯀꯌꯥ ꯂꯦꯞꯁꯤꯟꯖꯕ ꯉꯝꯖꯔꯦ꯫ ꯌꯨꯝ ꯑꯃꯁꯨ ꯁꯥꯔꯦ꯫ ꯑꯗꯨꯅ ꯏꯃꯥꯅ ꯑꯩꯁꯦ ꯅꯨꯄꯤ ꯊꯤꯔꯣ ꯍꯥꯏꯔꯦ꯫ ꯑꯍꯦꯟꯕꯒꯤ ꯋꯥ ꯑꯗꯨꯗ ꯁꯅꯥꯊꯣꯏ ꯑꯍꯦꯟꯕꯗ ꯇꯞꯅ ꯌꯦꯡꯂꯛꯏ꯫ ꯑꯍꯦꯟꯕ ꯃꯈꯥ ꯇꯥꯅ ꯍꯥꯏꯔꯛꯏ꯫ ꯑꯗꯨꯅ ꯁꯅꯥꯊꯣꯏ, ꯑꯩ ꯑꯩꯒꯤ ꯁꯥꯒꯩ ꯅꯥꯇꯩꯒꯤ ꯑꯍꯜꯁꯤꯡꯒ ꯂꯣꯏꯅꯅ ꯅꯪꯕꯨ ꯂꯧꯕ ꯂꯥꯛꯄꯒꯤ ꯑꯌꯥꯕꯗꯣ ꯅꯪꯅ ꯄꯤꯕꯤꯔꯣ꯫ ꯇꯥ ꯑꯍꯦꯟꯕ, ꯑꯩꯕꯨ ꯀꯔꯤ ꯍꯥꯏꯌꯣ ꯍꯥꯏꯕꯅꯣ? ꯑꯩꯒꯤꯗꯤ ꯀꯔꯤꯁꯨ ꯍꯥꯏꯅꯤꯡꯉꯥꯏ ꯂꯩꯇꯦ꯫ ꯑꯩꯗꯤ ꯇꯥ ꯑꯍꯦꯟꯕꯅ ꯄꯥꯝꯕꯗꯣ ꯑꯩꯒꯤꯁꯨ ꯑꯄꯥꯝꯕꯅꯤ, ꯇꯥ ꯑꯍꯦꯟꯕ꯫ ꯁꯅꯥꯊꯣꯏꯒꯤ ꯋꯥ ꯑꯗꯨꯗ ꯑꯍꯦꯟꯕ ꯅꯣꯛꯐꯦꯠ ꯇꯧꯔꯛꯏ꯫ ꯑꯗꯨꯒ, "ꯑꯗꯨꯗꯤ ꯁꯅꯥꯊꯣꯏ, ꯑꯩ ꯃꯊꯪꯒꯤ ꯅꯨꯃꯤꯠꯁꯦ ꯁꯤꯗ ꯑꯩꯒꯤ ꯏꯃꯥꯍꯣꯏ ꯊꯥꯔꯛꯑꯒꯦ꯫ ꯑꯗꯨꯒ ꯅꯪꯕꯨ ꯑꯩꯒꯤ ꯁꯥꯒꯩꯒꯤ ꯃꯧ ꯑꯣꯏꯅ ꯂꯩꯕꯤꯅꯕ ꯅꯪꯕꯨ ꯍꯥꯏꯕ ꯂꯥꯛꯍꯜꯂꯒꯦ, ꯌꯥꯔꯕꯣ?" "ꯌꯥꯔꯦ ꯇꯥ ꯑꯍꯦꯟꯕ, ꯑꯩ ꯏꯃꯥ ꯄꯥꯕꯨꯡꯗ ꯍꯥꯏꯔꯒꯦ꯫" "ꯍꯥꯏꯔꯣ, ꯑꯩꯁꯨ ꯏꯃꯥꯗ ꯍꯥꯏꯔꯒꯦ꯫" "ꯍꯣꯏ ꯇꯥ ꯑꯍꯦꯟꯕ꯫" "ꯍꯌꯦꯡꯋꯥꯏ ꯅꯪꯅ ꯑꯩꯈꯣꯏꯗ ꯃꯧꯒ ꯑꯣꯏꯔꯒ ꯀꯣꯛꯇꯒ ꯐꯤ ꯀꯨꯞꯄꯒ ꯂꯥꯏ ꯙꯨꯛ ꯊꯥꯟꯕꯒꯤ ꯊꯣꯔꯛꯄꯗꯣ, ꯑꯩꯅꯒ ꯏꯪꯈꯣꯜꯗ ꯂꯩꯔꯤꯉꯩꯗ ꯏꯪꯈꯣꯜꯗꯒꯤ ꯅꯪꯅ ꯇꯧꯔꯤꯗꯣ ꯅꯣꯛꯐꯦꯠ ꯅꯣꯛꯐꯦꯠ ꯇꯧꯔꯒ ꯌꯦꯡꯕꯗꯣ, ꯑꯗꯩ ꯅꯪꯅꯒ ꯏꯀꯥꯏꯗꯅ ꯏꯃꯨꯡꯗ ꯊꯨꯅ ꯆꯪꯈꯤꯕ, ꯑꯁ, ꯑꯩ ꯅꯨꯃꯤꯠꯇꯣ ꯉꯁꯤꯃꯛ ꯑꯣꯏꯍꯟꯅꯤꯡꯉꯤ꯫" "ꯌꯥꯔꯦꯀꯣ ꯇꯥ ꯑꯍꯦꯟꯕ, ꯏꯀꯥꯏ ꯈꯪꯗꯕ ꯇꯧꯔꯛꯀꯅꯨ, ꯑꯁꯤꯕꯨ ꯋꯥꯅꯤꯅ꯫" "ꯏꯀꯥꯏꯔꯣ?" "ꯌꯥꯔꯦ, ꯃꯇꯝꯁꯦ ꯊꯦꯡꯈ꯭ꯔꯦ꯫ ꯏꯃꯥꯒ ꯄꯥꯕꯨꯡꯒꯅ ꯍꯜꯂꯛꯇꯦ ꯍꯥꯏꯔꯝꯃꯅꯤ꯫" "ꯍꯥꯏꯔꯝꯃꯣꯏꯌꯦ, ꯀꯨꯏꯗ꯭ꯔꯤꯌꯦ ꯂꯥꯛꯏꯁꯦ꯫ ꯅꯨꯃꯤꯠ ꯌꯥꯝ ꯉꯜꯂꯤꯀꯣ꯫ ꯑꯩ ꯋꯥ ꯍꯥꯏꯒꯦꯁꯦ, ꯐꯝꯃꯣꯕ꯫ ꯁꯦ, ꯐꯝꯊꯔꯛꯑꯣꯕ꯫" ꯁꯅꯥꯊꯣꯏ ꯑꯍꯦꯟꯕꯒꯤ ꯃꯅꯥꯛꯇ ꯑꯃꯨꯛ ꯐꯝꯊꯔꯛꯏ꯫ "ꯀꯔꯤ ꯋꯥꯅꯣ ꯍꯥꯏꯒꯦꯕꯣ?" "ꯁꯅꯥꯊꯣꯏ, ꯅꯪꯒꯤ ꯍꯧꯖꯤꯛ ꯍꯧꯖꯤꯛ ꯂꯩꯔꯤꯕ ꯏꯃꯥꯁꯦ ꯅꯪꯕꯨ ꯄꯣꯛꯄ ꯏꯃꯥꯔꯣ?" ꯑꯍꯦꯟꯕꯒꯤ ꯋꯥ ꯑꯗꯨꯗ ꯁꯅꯥꯊꯣꯏ ꯑꯍꯦꯟꯕꯗ ꯌꯦꯡꯂꯛꯏ, ꯑꯗꯨꯒ, "ꯅꯠꯇꯦ꯫ ꯑꯗꯨꯕꯨ ꯃꯥꯗꯤ ꯑꯩꯒꯤ ꯏꯃꯥꯅꯦ꯫ ꯑꯩꯒꯤ ꯑꯃꯠꯇ ꯉꯥꯏꯔꯕꯤ ꯑꯩꯒꯤ ꯏꯃꯥ꯫" "ꯑꯗꯨꯗꯤ ꯅꯪꯒꯤ ꯑꯁꯦꯡꯕ ꯏꯃꯥꯗꯤ?" "ꯇꯥ ꯑꯍꯦꯟꯕ, ꯑꯩꯕꯨ ꯄꯣꯛꯄꯤꯔꯝꯕ ꯏꯃꯥꯗꯤ ꯑꯆꯥꯎ ꯑꯔꯝ ꯄꯥꯝꯕꯤ ꯃꯤꯁꯛ ꯑꯣꯏꯔꯝꯕꯅ ꯑꯩꯒꯤ ꯂꯥꯏꯔꯕ ꯄꯥꯕꯨꯡꯕꯨ ꯑꯃꯗꯤ ꯃꯆꯥ ꯑꯩꯕꯨ ꯍꯨꯟꯗꯣꯛꯂꯝꯗꯨꯅ ꯁꯦꯟꯖꯥꯎ ꯄꯥꯏꯕ ꯅꯨꯄꯥ ꯑꯃꯗ ꯃꯌꯨꯝ ꯄꯥꯟꯈ꯭ꯔꯦ꯫ ꯊꯪꯅꯕ ꯂꯩꯕꯥꯛ ꯑꯁꯤꯗꯅꯤ ꯍꯥꯏ꯫ ꯃꯇꯝ ꯑꯗꯣ ꯑꯩꯅ ꯆꯍꯤ 5 ꯁꯨꯔꯛꯄ ꯃꯗꯨꯒꯤ ꯃꯇꯝꯗꯨꯗꯅꯦ꯫ ꯃꯇꯝ ꯈꯔ ꯂꯩꯔꯒ ꯄꯥꯕꯨꯡꯅ ꯑꯩꯒꯤ ꯏꯃꯥꯁꯦ ꯄꯨꯔꯛꯈꯤ꯫ ꯃꯍꯥꯛ ꯀꯅꯥ ꯑꯃꯒꯤ ꯃꯀꯥꯗ ꯂꯩꯔꯨꯗ꯭ꯔꯤꯕꯤ ꯏꯃꯥꯅꯤ꯫ ꯂꯩꯁꯥꯕꯤ ꯑꯣꯏꯅ ꯑꯩꯒꯤ ꯄꯥꯕꯨꯡꯒꯤ ꯂꯣꯏꯅꯕꯤ ꯑꯃꯗꯤ ꯑꯩꯒꯤ ꯏꯃꯥ ꯑꯣꯏꯅ ꯂꯥꯛꯄꯅꯤ꯫ ꯃꯍꯥꯛꯇꯤ ꯈ꯭ꯋꯥꯏꯗꯒꯤ ꯇꯥꯡꯕꯤ ꯅꯨꯄꯤ, ꯑꯩꯒꯤ ꯏꯃꯥꯅꯤ꯫ ꯃꯇꯝꯗꯨꯗ ꯑꯩꯅ ꯈꯟꯖꯈꯤ, ꯑꯩꯒꯤ ꯏꯃꯥꯗꯤ ꯅꯍꯥꯛꯅꯤ, ꯑꯩꯕꯨ ꯄꯣꯛꯄꯤꯕꯁꯨ ꯅꯍꯥꯛꯅꯤ ꯍꯥꯏꯅ꯫ ꯃꯔꯝ ꯑꯁꯤꯅ ꯇꯥ ꯑꯍꯦꯟꯕ, ꯉꯁꯤ ꯐꯥꯎꯕꯗ ꯑꯩꯒꯤ ꯏꯆꯤꯟ ꯑꯁꯤꯅ ꯏꯃꯥ ꯍꯥꯏꯕ ꯋꯥꯍꯩꯁꯤ ꯅꯠꯇꯅ ꯑꯇꯣꯞꯄ ꯋꯥꯍꯩ ꯑꯃꯠꯇ ꯑꯩꯒꯤ ꯏꯃꯥꯗ ꯍꯥꯏꯗ꯭ꯔꯤ꯫ ꯃꯍꯥꯛꯅ ꯑꯩꯕꯨ ꯃꯆꯥꯗ ꯃꯆꯥꯒꯨꯝꯅ ꯈꯟꯖꯕꯅꯦ꯫ ꯗꯥ ꯍꯦꯟꯕ, ꯑꯩꯒꯤ ꯏꯃꯥꯗꯤ ꯃꯍꯥꯛꯅꯦ꯫" ꯁꯅꯥꯊꯣꯏ ꯑꯁꯤ ꯍꯥꯏꯔꯒ ꯀꯞꯂꯛꯏ꯫ ꯑꯍꯦꯟꯕ ꯁꯅꯥꯊꯣꯏꯕꯨ ꯊꯦꯝꯖꯤꯟꯕꯤꯔꯛꯏ꯫ "ꯌꯥꯔꯦꯁꯦ, ꯌꯥꯔꯦꯁꯦ, ꯇꯣꯛꯑꯣ꯫ ꯑꯩꯅ ꯅꯪꯕꯨ ꯀꯞꯍꯟꯕ ꯑꯣꯏꯅ ꯊꯣꯛꯑꯦ꯫ ꯇꯁꯦꯡꯅ ꯅꯪꯒꯤ ꯋꯥꯔꯤꯕꯨ ꯑꯩꯅ ꯈꯪꯅꯤꯡꯗꯨꯅ ꯍꯥꯏꯈꯤꯕꯅꯦ꯫ ꯅꯪꯕꯨ ꯀꯞꯍꯜꯂꯒꯦ ꯍꯥꯏꯅ ꯍꯥꯏꯕꯗꯤ ꯅꯠꯇꯦ꯫ ꯑꯗꯨꯕꯨ ꯐꯔꯦꯁꯦ, ꯇꯣꯛꯑꯣ꯫ ꯅꯪꯅ ꯌꯨꯝ ꯍꯜꯂꯁꯦ ꯍꯥꯏꯕꯗꯣ ꯍꯜꯂꯁꯤ ꯂꯥꯛꯑꯣ꯫ ꯑꯩ ꯊꯤꯟꯕꯤꯔꯒꯦ ꯅꯣꯏꯒꯤ ꯂꯩꯀꯥꯏ ꯐꯥꯎ꯫" ꯁꯅꯥꯊꯣꯏ ꯃꯄꯤ ꯑꯗꯨ ꯇꯩꯊꯣꯛꯂꯒ, "ꯌꯥꯔꯅꯤ, ꯑꯩ ꯑꯗꯨꯝ ꯆꯠꯈ꯭ꯔꯒꯦ꯫" "ꯌꯥꯔꯗ꯭ꯔꯅꯦ?" "ꯎꯝ, ꯌꯥꯔꯅꯤ꯫" "ꯐꯔꯦ, ꯐꯔꯦ꯫ ꯑꯗꯨꯗꯤ ꯅꯪꯁꯨ ꯆꯠꯆꯔꯣ, ꯑꯩꯁꯨ ꯆꯠꯈ꯭ꯔꯒꯦ꯫ ꯑꯗꯨꯒ ꯍꯌꯦꯡ ꯃꯊꯪꯗ ꯏꯃꯥꯍꯣꯏ ꯊꯥꯔꯛꯅꯕ ꯇꯧꯔꯒꯦ꯫" ꯑꯁꯨꯝꯅ ꯁꯅꯥꯊꯣꯏ ꯑꯃꯗꯤ ꯑꯍꯦꯟꯕ ꯃꯌꯨꯝ ꯃꯌꯨꯝꯗ ꯆꯪꯅꯈꯤꯔꯝꯃꯤ꯫ ꯃꯌꯨꯝ ꯃꯌꯨꯝꯗ ꯌꯧꯅꯔꯒ ꯑꯍꯦꯟꯕꯁꯨ ꯃꯃꯥꯗ ꯍꯥꯏꯔꯗꯨꯅ ꯅꯨꯄꯤ ꯍꯥꯏꯕ ꯆꯠꯅꯕ ꯊꯧꯔꯥꯡ ꯇꯧꯈꯤꯔꯝꯃꯤ꯫ ꯁꯣꯝꯗ ꯁꯅꯥꯊꯣꯏꯁꯨ ꯃꯃꯥꯗ ꯍꯥꯏꯔꯝꯃꯤ꯫ ꯃꯃꯥꯅ ꯑꯃꯨꯛ ꯈꯝꯕꯗ ꯋꯥꯔꯤ ꯄꯨꯝꯕ ꯍꯥꯏꯔꯝꯃꯤ꯫ ꯈꯝꯕꯅ, "ꯃꯥꯒꯤ ꯃꯥꯒꯤ ꯃꯇꯝ ꯍꯥꯏꯕꯗꯨ ꯌꯧꯔꯛꯂꯕꯗꯤ ꯀꯥꯜꯂꯒ ꯆꯠꯄ ꯌꯥꯗꯕꯅꯤꯅꯦ꯫ ꯑꯩꯈꯣꯏꯒꯤ ꯃꯤꯠꯇꯗꯤ ꯏꯆꯥꯁꯦ ꯑꯩꯈꯣꯏꯒꯤ ꯇꯝꯄꯥꯛꯇ ꯑꯉꯥꯡ ꯑꯣꯏꯅ ꯂꯩꯔꯤꯕ ꯑꯗꯨꯒꯤ ꯃꯇꯝꯗꯨ ꯑꯣꯏꯅ ꯎꯔꯤꯅꯤ ꯃꯃꯥ꯫ ꯑꯗꯨꯕꯨ ꯃꯤꯒꯤ ꯃꯃꯤꯠꯇꯗꯤ ꯂꯩꯁꯥ ꯃꯄꯨꯡ ꯐꯥꯔꯗꯨꯅ ꯃꯃꯧ ꯑꯣꯏꯖꯒꯦ ꯍꯥꯏꯅ ꯍꯥꯏꯕ ꯂꯥꯛꯇꯣꯔꯤꯕꯅꯤꯅꯦ꯫ ꯏꯆꯥꯅꯤ, ꯇꯧꯗꯕ ꯌꯥꯗ꯭ꯔꯕꯅꯤ꯫" ꯃꯦꯝꯆꯥ ꯃꯄꯨꯔꯣꯏꯕꯅ ꯍꯥꯏꯔꯤꯕ ꯑꯗꯨ ꯀꯔꯤꯁꯨ ꯍꯥꯏꯗꯅ ꯇꯥꯁꯤꯟꯗꯨꯅ ꯑꯗꯨꯃꯛ ꯂꯩ꯫ ꯑꯗꯨꯕꯨ ꯃꯦꯝꯆꯥ ꯃꯄꯨꯔꯣꯏꯕꯅ ꯋꯥ ꯉꯥꯡꯕ ꯂꯦꯞꯈꯤꯕ ꯑꯗꯨꯗ ꯃꯄꯤ ꯇꯥꯗꯨꯅ ꯀꯞꯂꯛꯏ꯫ ꯑꯗꯨꯒ ꯃꯦꯝꯆꯥ ꯃꯄꯨꯔꯣꯏꯕꯗ ꯍꯥꯏꯔꯛꯏ, "ꯃꯇꯝꯗꯤ ꯅꯣꯡꯃ ꯅꯣꯡꯃꯒꯤ ꯍꯧꯈꯤꯅꯤ꯫ ꯅꯍꯥꯟ ꯃꯈꯩ ꯑꯩꯒꯤ ꯏꯆꯥꯁꯦ ꯑꯁꯨꯝꯅ ꯃꯤꯒꯤ ꯃꯤꯠꯌꯦꯡ ꯆꯪꯂꯛꯀꯅꯤ ꯍꯥꯏꯕ ꯈꯜꯂꯨꯗꯦ꯫ ꯏꯉꯥꯎ ꯉꯥꯎꯅ, ꯏꯆꯝ ꯆꯝꯅ ꯃꯃꯥ ꯃꯄꯥ ꯑꯣꯏꯕ ꯑꯩꯈꯣꯏꯗ ꯀꯦꯖꯅ ꯂꯩꯔꯝꯕꯗꯣ ꯉꯁꯤꯗꯤ ꯃꯤꯒꯤ ꯃꯅꯥꯛꯇ ꯆꯠꯈꯤꯒꯗꯧꯔꯕꯅꯤ ꯀꯨꯝꯃꯣꯏ ꯄꯥꯕꯨꯡ꯫ ꯑꯩꯕꯨ ꯏꯆꯥꯒ ꯀꯥꯏꯅꯕ ꯉꯝꯒꯗ꯭ꯔꯣ? ꯏꯆꯥ ꯁꯅꯥꯊꯣꯏꯕꯨ ꯑꯩꯅ ꯄꯣꯛꯆꯕ ꯑꯣꯏꯗ꯭ꯔꯕꯁꯨ ꯑꯩꯅ ꯍꯦꯛ ꯄꯣꯛꯆꯕ ꯏꯆꯥꯒꯨꯝꯅ ꯅꯨꯡꯁꯤ꯫ ꯑꯩꯅ ꯌꯨꯝ ꯑꯁꯤꯗ ꯈꯣꯡ ꯊꯥꯡꯖꯤꯜꯂꯛꯄ ꯅꯨꯃꯤꯠ ꯑꯗꯨꯗ ꯏꯆꯥꯒꯤ ꯃꯤꯅꯣꯛ, ꯏꯆꯥꯅ, "ꯏꯃꯥ, ꯅꯪ ꯅꯍꯥꯟ ꯃꯈꯩ ꯀꯗꯥꯏꯗ ꯂꯩꯔꯨꯒꯦ? ꯑꯩꯒꯤ ꯅꯥꯛꯇ ꯂꯩꯇ꯭ꯔꯤꯕ ꯀꯔꯤꯒꯤꯅꯣ?" ꯍꯥꯏꯅ ꯍꯥꯏꯔꯛꯈꯤꯕ ꯋꯥꯍꯩꯗꯣ ꯉꯁꯤꯁꯨ ꯑꯩꯒꯤ ꯅꯥꯀꯣꯡꯁꯤꯗ ꯍꯟꯖꯤꯟ ꯍꯟꯖꯤꯟ ꯇꯥꯔꯤꯌꯦ, ꯃꯣꯏ ꯄꯥꯕꯨꯡ꯫" ꯃꯦꯝꯆꯥꯒꯤ ꯋꯥꯗꯨꯗ ꯈꯝꯕꯁꯨ ꯀꯞꯂꯤ꯫ "ꯃꯃꯥ, ꯇꯣꯛꯑꯣ꯫ ꯅꯤꯡꯉꯣꯜ ꯄꯣꯛꯂꯨꯕꯅꯤꯅ ꯏꯆꯥꯒ ꯂꯥꯞꯅꯕꯒꯤ ꯆꯩꯅꯥꯁꯦ ꯃꯃꯥ ꯃꯄꯥ ꯑꯣꯏꯔꯤꯕ ꯑꯩꯈꯣꯏꯅ ꯈꯥꯡꯕ ꯇꯥꯕꯅꯤ꯫ ꯅꯪꯅ ꯅꯪꯒꯤ ꯅꯨꯡꯁꯤꯅꯕ ꯅꯨꯄꯥ ꯑꯗꯨꯕꯨ ꯃꯤꯔꯥꯏꯔꯝꯂꯒ ꯑꯩꯒꯤ ꯏꯇꯧ, ꯏꯆꯥꯒꯤ ꯃꯇꯧꯕꯨ ꯎꯔꯒ ꯅꯪꯅ ꯑꯩꯒꯤ ꯅꯨꯄꯤ ꯑꯣꯏꯅ ꯂꯥꯛꯈꯤꯕ, ꯑꯩꯒꯤ ꯏꯆꯥꯕꯨ ꯅꯪꯒꯤ ꯅꯆꯥꯃꯛꯅꯤ ꯈꯟꯗꯨꯅ ꯅꯨꯡꯁꯤꯕꯤꯕ꯫ ꯃꯦꯝꯆꯥ, ꯅꯪꯒꯤ ꯄꯨꯛꯆꯦꯜꯁꯦ ꯑꯉꯛꯄꯅꯤ꯫ ꯃꯥꯂꯦꯝꯁꯤꯗ ꯀꯣꯏꯅ ꯆꯠꯇꯨꯅ ꯊꯤꯔꯨꯔꯕꯁꯨ ꯅꯪꯒꯨꯝꯅ ꯄꯨꯛꯆꯦꯜ ꯁꯦꯡꯕꯤ, ꯃꯤꯅꯨꯡꯁꯤ ꯆꯥꯎꯕꯤꯗꯤ ꯑꯩ ꯊꯦꯡꯅꯒꯗꯕ ꯃꯥꯟꯗ꯭ꯔꯦꯅꯦ, ꯃꯦꯝꯆꯥ꯫" ꯃꯦꯝꯆꯥ ꯃꯄꯤ ꯑꯗꯨ ꯇꯩꯊꯣꯛꯂꯒ ꯃꯄꯨꯔꯣꯏꯕꯗ, "ꯃꯣꯏ ꯄꯥꯕꯨꯡ, ꯌꯥꯔꯦ, ꯇꯣꯛꯑꯁꯤꯁꯦ꯫ ꯅꯪ ꯑꯩꯅ ꯑꯁꯨꯝꯅ ꯀꯞꯂꯒ ꯂꯩꯔꯕꯗꯤ ꯏꯆꯥꯅ ꯎꯔꯒ ꯅꯨꯡꯉꯥꯏꯔꯔꯣꯏ꯫ ꯃꯣꯏ ꯄꯥꯕꯨꯡꯁꯨ ꯁꯥꯒꯩꯒꯤ ꯑꯍꯜꯁꯤꯡ ꯈꯔ ꯍꯥꯏꯕꯤꯔꯨꯔꯣ꯫ ꯃꯇꯝꯁꯦ ꯈꯪꯍꯧꯔꯣꯏ꯫ ꯑꯩꯁꯨ ꯆꯥꯛ ꯏꯁꯤꯡ ꯊꯣꯡꯅꯕ ꯇꯧꯖꯔꯨꯈꯤꯒꯦ꯫" "ꯍꯣꯏ, ꯍꯣꯏ, ꯇꯧꯔꯨꯔꯣ, ꯇꯧꯔꯨꯔꯣ꯫ ꯑꯩꯁꯨ ꯑꯍꯟꯁꯤꯡ ꯈꯔ ꯍꯥꯏꯔꯨꯅꯕ ꯇꯧꯒꯦ꯫" ꯑꯁꯨꯝꯅ ꯃꯥꯒꯤ ꯃꯥꯒꯤ ꯊꯕꯛ ꯏꯪꯈꯥꯡ ꯇꯧꯅꯈꯤꯔꯝꯃꯤ꯫ ꯑꯁꯨꯝꯅ ꯃꯇꯝꯁꯨ ꯇꯞꯅ ꯇꯞꯅ ꯍꯧꯈꯤꯕꯅ ꯁꯅꯥꯊꯣꯏ ꯑꯃꯗꯤ ꯑꯍꯦꯟꯕ ꯃꯈꯣꯏ ꯑꯅꯤ ꯍꯥꯏꯅ ꯁꯤꯡꯅꯗꯨꯅ ꯂꯨꯍꯣꯡꯅꯕ ꯃꯇꯝ ꯂꯦꯞꯅꯈꯤꯔꯝꯃꯤ꯫ ꯂꯨꯍꯣꯡꯕꯒꯤ ꯃꯇꯝꯁꯨ ꯅꯨꯃꯤꯠ 5ꯅꯤꯗ ꯉꯥꯏꯔꯝꯃꯤ꯫ ꯁꯅꯥꯊꯣꯏꯒꯤ ꯃꯇꯥꯔꯣꯏ ꯈꯔ ꯁꯅꯥꯊꯣꯏ ꯍꯣꯏꯗ ꯆꯥꯛ ꯆꯔꯥ ꯑꯃ ꯆꯥꯃꯤꯟꯅꯁꯤ ꯍꯥꯏꯗꯨꯅ ꯆꯥꯃꯤꯟꯅꯔꯝꯃꯤ꯫ ꯂꯣꯏꯔꯗꯨꯅ ꯁꯅꯥꯊꯣꯏꯒꯤ ꯀꯥꯗ ꯐꯝꯃꯤꯟꯅꯗꯨꯅ ꯋꯥꯔꯤ ꯁꯥꯟꯅꯔꯝꯃꯤ꯫ ꯊꯕꯥꯅ ꯁꯅꯥꯊꯣꯏꯒꯤ ꯃꯈꯨꯠ ꯑꯗꯨ ꯄꯥꯏꯁꯤꯜꯂꯛꯂꯒ, "ꯏꯇꯥ ꯁꯅꯥꯊꯣꯏ, ꯁꯤꯗꯒꯤꯗꯤ ꯅꯪꯒ ꯈꯨꯜꯒꯤ ꯄꯨꯈ꯭ꯔꯤꯗꯒꯤ ꯏꯁꯤꯡ ꯁꯣꯛꯄꯗꯣ ꯆꯠꯃꯤꯟꯅꯕ ꯐꯪꯂꯔꯣꯏ꯫ ꯑꯩꯅ ꯅꯣꯏꯗ ꯍꯧꯕ ꯂꯥꯛꯄꯗ ꯅꯪꯉꯣꯟꯗ ꯑꯩꯅꯗ ꯍꯧꯕ ꯂꯥꯛꯑꯦ ꯍꯥꯏꯅ ꯉꯥꯡꯕꯗꯣ ꯁꯤꯗꯒꯤꯗꯤ ꯐꯪꯂꯔꯣꯏꯀꯣ, ꯏꯇꯥ ꯁꯅꯥꯊꯣꯏ꯫" ꯊꯕꯥ ꯑꯁꯤ ꯍꯥꯏꯔꯒ ꯃꯈꯣꯜ ꯊꯣꯛꯅ ꯀꯞꯇꯨꯅ ꯂꯩ꯫ ꯊꯕꯥꯒꯤ ꯃꯇꯧ ꯑꯗꯨꯗ ꯃꯇꯥꯁꯤꯡꯁꯨ ꯀꯞꯄꯤ꯫ ꯁꯅꯥꯊꯣꯏꯁꯨ, "ꯏꯇꯥ, ꯅꯣꯏꯅ ꯑꯗꯨꯝꯅ ꯇꯧꯔꯒ ꯑꯩ ꯀꯃꯥꯏꯅ ꯆꯠꯄ ꯉꯝꯗꯣꯏꯅꯣ? ꯑꯩꯁꯨ ꯏꯇꯥ ꯅꯪ ꯑꯃꯗꯤ ꯅꯣꯏꯒ ꯀꯥꯏꯅꯔꯅꯤ ꯈꯟꯕꯗ ꯑꯩꯁꯨ ꯌꯥꯝꯅ ꯋꯥꯏ꯫" ꯁꯅꯥꯊꯣꯏ ꯊꯕꯥꯕꯨ ꯆꯦꯠꯅ ꯀꯣꯟꯁꯤꯟꯗꯨꯅ ꯀꯞꯄꯤ꯫ ꯁꯅꯥꯊꯣꯏ ꯑꯃꯗꯤ ꯊꯕꯥ ꯃꯈꯣꯏ ꯑꯅꯤꯗꯤ ꯃꯔꯨꯞ ꯃꯌꯥꯝ ꯇꯤꯟꯅꯕꯗꯒꯤ ꯍꯦꯟꯅ ꯂꯨꯅ ꯆꯥꯟꯅ ꯇꯤꯟꯅꯔꯦ꯫ ꯆꯥꯔꯦ ꯆꯥꯃꯤꯟꯅ, ꯇꯨꯝꯃꯦ ꯇꯨꯝꯃꯤꯟꯅ ꯇꯧꯗꯨꯅ ꯑꯌꯨꯛ ꯅꯨꯡꯗꯥꯡ ꯊꯥꯅꯗꯅ ꯇꯤꯟꯅꯕꯅꯤ꯫ ꯃꯔꯝꯁꯤꯅ ꯑꯃ ꯀꯥꯏꯅꯈ꯭ꯔꯅꯤ ꯈꯟꯕꯗ ꯌꯥꯝꯅ ꯋꯥꯖꯕꯅꯤ꯫ ꯃꯈꯣꯏ ꯑꯅꯤꯅ ꯀꯞꯅꯔꯤꯕꯗꯨ ꯊꯣꯏꯅꯥꯎꯅ ꯊꯦꯝꯖꯤꯟꯕꯤꯔꯛꯏ꯫ "ꯁꯅꯥꯊꯣꯏ, ꯊꯕꯥ, ꯌꯥꯔꯦꯁꯦ ꯇꯣꯛꯑꯣ꯫ ꯃꯇꯝ ꯑꯃꯗ ꯂꯣꯏꯅ ꯆꯠꯅꯈꯤꯒꯗꯕ ꯉꯥꯛꯇꯅꯤ꯫ ꯁꯅꯥꯊꯣꯏꯁꯨ ꯂꯥꯞꯅ ꯃꯌꯨꯝ ꯄꯥꯟꯈꯤꯕꯗꯤ ꯅꯠꯇꯦꯗꯅ, ꯁꯨꯝ ꯂꯥꯛꯀꯅꯦꯕ꯫ ꯂꯥꯛꯄ ꯃꯇꯝꯗꯨꯗ ꯎꯅꯔꯒ ꯂꯣꯏꯔꯦꯗꯅ꯫ ꯁꯦ, ꯀꯞꯀꯅꯨꯁꯦ꯫" ꯊꯣꯏꯅꯥꯎꯅ ꯑꯗꯨꯝꯅ ꯊꯦꯝꯖꯤꯜꯂꯛꯄꯗꯨꯗ ꯃꯇꯥꯁꯤꯡ ꯑꯗꯨ ꯀꯞꯄ ꯇꯣꯛꯅꯈꯤꯔꯝꯃꯤ꯫ ꯑꯁꯨꯝꯅ ꯉꯥꯏꯍꯥꯛ ꯂꯩꯔꯝꯂꯒ ꯃꯇꯥꯔꯣꯏꯁꯤꯡꯁꯨ ꯃꯌꯨꯝ ꯃꯌꯨꯝꯗ ꯍꯟꯅꯈꯤꯔꯝꯃꯤ꯫ ꯃꯇꯝꯁꯨ ꯑꯁꯨꯝ ꯍꯧꯈꯤꯕꯅ ꯂꯨꯍꯣꯡꯕ ꯍꯌꯦꯡꯇ ꯉꯥꯏꯔꯦ꯫ ꯍꯌꯦꯡꯅꯤ ꯍꯥꯏꯕꯒꯤ ꯅꯨꯃꯤꯗꯥꯡ ꯑꯗꯨꯗꯤ ꯃꯦꯝꯆꯥ ꯃꯆꯥꯒꯤ ꯀꯥꯗ ꯆꯪꯂꯛꯏ꯫ ꯁꯅꯥꯊꯣꯏꯁꯨ ꯃꯥꯒꯤ ꯐꯃꯨꯡꯗ ꯐꯝꯗꯨꯅ ꯐꯤ ꯊꯨꯞꯇꯨꯅ ꯂꯩꯔꯝꯃꯤ꯫ ꯃꯦꯝꯆꯥ ꯃꯆꯥꯒꯤ ꯅꯥꯛꯇ ꯐꯝꯊꯔꯛꯂꯒ, "ꯏꯆꯥꯕꯨ ꯅꯪꯒꯤ ꯄꯥꯕꯨꯡꯒ ꯏꯃꯥꯒꯅ ꯍꯥꯞꯂꯤꯕꯁꯤꯡꯁꯦ ꯏꯆꯥꯅ ꯄꯦꯟꯖꯔꯕ꯭ꯔꯣ?" "ꯏꯃꯥ, ꯅꯆꯥ ꯂꯣꯏꯅ ꯄꯦꯟꯖꯔꯦ, ꯌꯥꯝꯃꯟꯈ꯭ꯔꯦ ꯑꯁꯨꯛ ꯌꯥꯝꯅ ꯍꯥꯞꯂꯤꯕꯁꯦ꯫ ꯏꯃꯥꯒ ꯄꯥꯕꯨꯡꯒꯅ ꯀꯗꯥꯏꯗꯒꯤ ꯁꯦꯟꯅ ꯍꯥꯞꯂꯤꯕꯅꯣ ꯏꯃꯥ?" "ꯏꯆꯥꯒꯤꯗꯃꯛꯇꯗꯤ ꯃꯃꯥ ꯃꯄꯥꯅ ꯉꯝꯗꯕ ꯑꯃꯠꯇ ꯂꯩꯇꯕꯅꯤ꯫ ꯏꯆꯥꯒꯤꯕꯨ ꯀꯔꯤꯒꯤ ꯈꯤꯇꯪ ꯍꯥꯞꯀꯅꯤ? ꯃꯇꯨꯡꯗꯁꯨ ꯅꯤꯉꯣꯜꯁꯤꯡꯒꯤ ꯅꯤꯉꯣꯜ ꯆꯥꯛꯀꯧꯕꯗꯁꯨ ꯏꯆꯥꯅ ꯍꯥꯞꯍꯟꯅꯤꯡꯕꯗꯣ ꯏꯃꯥꯒ ꯅꯪꯒꯤ ꯄꯥꯕꯨꯡꯒꯅ ꯂꯣꯏꯅ ꯍꯥꯞꯄꯤꯅꯤ꯫ ꯑꯗꯣ ꯁꯦ, ꯏꯃꯥꯅ ꯏꯆꯥꯒꯤꯗꯃꯛ ꯃꯇꯝ ꯀꯨꯏꯅ ꯇꯨꯡꯁꯤꯜꯂꯛꯄ ꯁꯦꯟꯅ ꯏꯆꯥꯒꯤꯗꯃꯛ ꯂꯤꯛ ꯑꯃ ꯁꯥꯕꯤꯕꯅꯤ꯫ ꯏꯃꯥ ꯁꯤꯕꯤꯔꯛꯀꯦꯁꯦ꯫" ꯑꯁꯤ ꯍꯥꯏꯔꯒ ꯃꯦꯝꯆꯥ ꯃꯆꯥꯒꯤ ꯉꯛꯁꯝꯗ ꯂꯤꯛ ꯑꯗꯨ ꯁꯤꯕꯤꯔꯛꯏ꯫ ꯁꯅꯥꯊꯣꯏ ꯃꯃꯥꯒꯤ ꯃꯇꯧ ꯑꯗꯨꯗ ꯃꯃꯥꯕꯨ ꯀꯣꯟꯗꯨꯅ ꯀꯞꯂꯤ꯫ "ꯍꯩ, ꯑꯉꯥꯎꯕꯤꯁꯤꯗꯤ, ꯀꯔꯤꯒꯤ ꯀꯞꯂꯤꯕꯅꯣ? ꯀꯞꯀꯅꯨꯁꯦ꯫" ꯃꯦꯝꯆꯥꯁꯨ ꯃꯆꯥꯗ ꯀꯞꯀꯅꯨ ꯍꯥꯏꯔꯕꯁꯨ ꯃꯥꯁꯨ ꯃꯃꯤꯠꯇꯒꯤ ꯃꯄꯤ ꯂꯦꯞꯄ ꯂꯩꯇ ꯁꯤꯟꯊꯔꯛꯏ꯫ ꯁꯅꯥꯊꯣꯏ ꯃꯃꯥꯕꯨ ꯅꯨꯡꯁꯤꯅ ꯌꯦꯡꯂꯒ, "ꯏꯃꯥ, ꯍꯌꯦꯡꯗꯒꯤ ꯏꯃꯥꯒ ꯄꯥꯕꯨꯡꯒꯗ ꯀꯦꯅ ꯂꯩꯕꯗꯣ ꯑꯥꯗꯗꯤ ꯐꯪꯂꯔꯣꯏ꯫ ꯑꯩꯁꯦ ꯀꯔꯤꯒꯤ ꯅꯨꯄꯤ ꯑꯣꯏꯅ ꯄꯣꯛꯂꯝꯂꯤꯕꯅꯣ? ꯅꯆꯥꯕꯨ ꯄꯤꯕꯥ ꯑꯣꯏꯅ ꯄꯣꯛꯂꯝꯂꯕꯗꯤ ꯏꯃꯥꯒ ꯄꯥꯕꯨꯡꯒꯒꯤ ꯅꯥꯛꯇ ꯂꯦꯡꯗꯅ ꯂꯩꯒꯗꯕꯅꯦ꯫ ꯑꯗꯨꯕꯨ ꯅꯤꯡꯉꯣꯜ ꯑꯣꯏꯅ ꯄꯣꯛꯄꯤꯔꯝꯂꯕꯅꯤꯅ ꯏꯃꯥ ꯄꯥꯕꯨꯡꯕꯨ ꯊꯥꯗꯣꯛꯇꯨꯅ ꯆꯠꯀꯗꯧꯔꯦ ꯑꯩ꯫ ꯏꯃꯥ ꯄꯥꯕꯨꯡꯕꯨ ꯊꯥꯗꯣꯛꯇꯨꯅ ꯆꯠꯅꯤꯡꯗꯤꯌꯦ, ꯏꯃꯥ꯫ ꯏꯃꯥꯒꯤ ꯏꯕꯦꯝꯃ꯫ ꯃꯦꯝꯆꯥ ꯑꯁꯤ ꯍꯥꯏꯔꯒ ꯃꯆꯥꯕꯨ ꯍꯦꯟꯅ ꯆꯦꯠꯅ ꯀꯣꯟꯁꯤꯟꯗꯨꯅ ꯀꯞꯄꯤ꯫ ꯃꯦꯝꯆꯥ ꯃꯈꯥ ꯇꯥꯅ, ꯏꯃꯥꯒꯤ ꯁꯅꯥꯊꯣꯏ, ꯃꯊꯪꯒꯤ ꯃꯄꯣꯛ ꯍꯥꯏꯕꯗꯨꯅ ꯂꯩꯔꯝꯂꯕꯗꯤ ꯏꯆꯥꯕꯨ ꯏꯃꯥꯅ ꯊꯥꯕꯨꯝ 15 ꯄꯨꯗꯨꯅ ꯏꯃꯥꯒꯤ ꯏꯆꯥ ꯑꯣꯏꯅ ꯐꯪꯖꯒꯦꯀꯣ꯫ ꯏꯃꯥꯅ ꯏꯆꯥꯕꯨ ꯇꯁꯦꯡꯅ ꯅꯨꯡꯁꯤꯔꯕꯗꯤ ꯃꯊꯪꯒꯤ ꯃꯄꯣꯛꯇꯨꯅ ꯑꯩꯁꯨ ꯅꯪꯒꯤ ꯑꯁꯦꯡꯕ ꯅꯃꯥ ꯑꯣꯏꯅ ꯑꯣꯏꯕ ꯐꯪꯖꯒꯦ꯫ ꯏꯃꯥꯅ ꯄꯣꯛꯆꯗ꯭ꯔꯕꯁꯨ ꯏꯃꯥꯒꯤ ꯁꯅꯥꯊꯣꯏ, ꯏꯃꯥꯅ ꯏꯆꯥꯕꯨ ꯌꯥꯝꯅ ꯅꯨꯡꯁꯤꯌꯦ, ꯏꯃꯥꯒꯤ ꯁꯅꯥꯊꯣꯏ꯫ ꯏꯃꯥ, ꯑꯩꯁꯨ ꯑꯩꯅ ꯏꯃꯥꯕꯨ ꯇꯁꯦꯡꯅ ꯅꯨꯡꯁꯤꯕꯃꯛꯇ ꯑꯣꯏꯔꯝꯂꯕꯗꯤ ꯃꯊꯪꯒꯤ ꯃꯄꯣꯛꯇꯨꯗ ꯏꯃꯥ, ꯅꯪꯒꯤ ꯅꯆꯥ ꯑꯣꯏꯅ ꯄꯣꯛꯆꯒꯦꯀꯣ꯫ ꯑꯁꯨꯝꯅ ꯁꯅꯥꯊꯣꯏ ꯑꯃꯗꯤ ꯃꯦꯝꯆꯥ ꯃꯃꯥ ꯃꯆꯥ ꯑꯅꯤꯗꯣ ꯑꯍꯤꯡ ꯑꯗꯨꯃ ꯀꯞꯃꯤꯟꯅꯗꯨꯅ ꯂꯩꯔꯝꯃꯤ꯫ ꯃꯇꯝꯗꯤ ꯍꯧꯈꯤꯕꯅ ꯁꯅꯥꯊꯣꯏ ꯑꯃꯗꯤ ꯑꯍꯦꯟꯕ ꯃꯈꯣꯏ ꯑꯅꯤ ꯂꯩꯕꯥꯛ ꯃꯤꯌꯥꯝ ꯈꯪꯅ ꯆꯥꯎꯅ ꯂꯨꯍꯣꯡꯗꯨꯅ ꯁꯅꯥꯊꯣꯏ ꯑꯍꯦꯟꯕꯒꯤ ꯃꯀꯥꯗ ꯅꯨꯡꯉꯥꯏꯅ ꯑꯋꯥꯕ ꯃꯁꯛ ꯈꯪꯗ ꯃꯅꯦꯝ ꯑꯃꯗꯤ ꯃꯄꯨꯔꯣꯏꯕꯒꯤ ꯁꯦꯕꯥ ꯇꯧꯗꯨꯅ ꯅꯨꯡꯉꯥꯏꯅ ꯂꯩꯈꯤꯔꯝꯃꯤ꯫